ꯃꯌꯥꯝ ꯄꯨꯝꯅꯃꯛꯄꯨ ꯀꯨꯇꯤꯅꯥꯎꯒꯤ ꯂꯥꯏꯚꯇ ꯇꯔꯥꯝꯅ ꯑꯣꯛꯆꯔꯤ꯫ ꯉꯁꯤꯁꯦ ꯀꯥꯡꯂꯦꯟꯅꯤ, ꯑꯗꯨꯅ ꯉꯥꯏꯍꯥꯛꯇꯪ ꯀꯣꯏꯕ ꯊꯣꯛꯂꯛꯄꯅꯦ꯫ ꯀꯥꯡꯂꯦꯟ ꯀꯣꯏꯕ ꯂꯥꯛꯏꯁꯦ ꯑꯩꯒ ꯀꯛꯆꯤꯡꯗꯒꯤ ꯏꯆꯟ ꯕꯤꯖꯌꯥ, ꯈꯤꯇꯪ ꯐꯤꯖꯤꯀꯦꯜꯂꯤ ꯆꯦꯂꯦꯟꯖ ꯑꯣꯏꯕꯀꯣ ꯑꯩꯒꯤ ꯏꯆꯟꯗꯣ, ꯃꯥꯒ ꯃꯥꯒꯤ ꯃꯅꯥꯎꯅꯨꯄꯤ ꯔꯣꯖꯤꯅꯥ, ꯑꯗꯨꯒ ꯃꯥꯒꯤ ꯃꯅꯥꯎꯅꯨꯄꯤꯒꯤ ꯍꯁꯕꯦꯟ ꯁꯨꯔꯖ, ꯑꯗꯨꯒ ꯑꯩꯒ ꯂꯥꯛꯃꯤꯟꯅꯕ ꯑꯥꯗꯒꯤ ꯁꯤꯕꯥꯅꯟ, ꯑꯩꯈꯣꯏ ꯃꯌꯥꯝ ꯍꯧꯖꯤꯛ ꯂꯣꯛꯇꯥꯛꯇ ꯆꯠꯂꯤ ꯍꯥꯏꯕ ꯇꯥꯔꯦ꯫ ꯀꯛꯆꯤꯡꯗꯒꯤ ꯐꯥꯎꯔꯒ ꯑꯩꯈꯣꯏ ꯁꯨꯒꯅꯨ ꯂꯥꯜꯂꯒ, ꯍꯥꯏꯗꯤ ꯐꯥꯎꯔꯒ ꯃꯅꯨꯡ ꯃꯅꯨꯡꯒꯤ ꯂꯝꯕꯤꯅꯤ ꯍꯥꯏꯕ ꯇꯥꯔꯦ꯫ ꯑꯩꯁꯨ ꯌꯥꯝ ꯈꯪꯗꯦ ꯁꯤ ꯂꯝꯕꯤꯁꯦ꯫ ꯀꯨꯝꯕꯤ ꯐꯥꯎꯗꯣꯔꯦ꯫ ꯍꯧꯖꯤꯛ ꯑꯩꯈꯣꯏ ꯃꯣꯏꯔꯥꯡ ꯌꯧꯁꯤꯜꯂꯛꯑꯅꯤ꯫ ꯑꯗꯨꯒ ꯑꯩꯅ ꯂꯥꯏꯚ ꯊꯥꯔꯛꯏꯁꯤꯅ, ꯍꯥꯏꯗꯤ ꯀꯅꯥ ꯀꯅꯥꯗ ꯑꯩꯅ ꯁꯤꯗ ꯂꯥꯛꯑꯝꯃꯤꯗꯣ ꯍꯥꯏꯕ ꯉꯝꯗꯦ꯫ ꯀꯣꯟꯅ ꯑꯃꯨꯛ ꯀꯣꯃꯦꯟꯗ ꯃꯣꯏꯔꯥꯡ ꯐꯥꯎ ꯂꯥꯛꯑꯝꯃꯒ ꯍꯥꯏꯕꯤꯔꯝꯗꯦ ꯍꯥꯏꯕ ꯌꯥꯎꯒꯅꯦꯅ ꯑꯩꯅ ꯂꯥꯏꯚ ꯊꯥꯔꯒꯗꯤ ꯗꯥꯏꯔꯦꯛ ꯈꯪꯉꯒꯗꯤ, ꯃꯣꯏꯔꯥꯡ ꯃꯅꯥꯛꯇꯤ ꯑꯣꯏꯔꯒ ꯑꯩ ꯂꯥꯏꯚ ꯌꯦꯡꯕꯤꯔꯝꯃꯒꯗꯤ ꯑꯗꯨꯝ ꯂꯥꯛꯑꯒ ꯊꯦꯡꯅꯕ ꯌꯥꯔꯦ꯫ ꯑꯗꯨꯒꯤꯗꯃꯛꯇ ꯊꯥꯖꯔꯛꯄꯅꯦ꯫ ꯁꯣꯝꯗ ꯂꯩꯔꯦ ꯑꯩꯈꯣꯏꯒꯤ ꯁꯨꯔꯖ, ꯃꯅꯤꯡꯗ ꯁꯤꯕꯥꯅꯟ꯫ ꯀꯩꯅꯣ ꯎꯞꯄꯤꯁꯦ? ꯁꯣꯝꯗ ꯏꯆꯟ ꯕꯤꯖꯌꯥ ꯂꯩꯔꯦ꯫ ꯁꯣꯝꯗ ꯏꯆꯟ ꯔꯣꯖꯤꯅꯥ ꯂꯩꯔꯦ꯫ ꯇꯧꯕꯕꯨꯗꯤ ꯑꯩꯈꯣꯏꯁꯦ ꯁꯨꯠꯀꯤꯗꯃꯛꯇ ꯆꯠꯄꯅꯦꯕ, ꯏꯆꯟ ꯔꯣꯖꯤꯅꯥꯒꯤ ꯃꯐꯝ ꯂꯣꯀꯦꯁꯟ ꯊꯤꯕ꯫ ꯃꯥꯒꯤ ꯑꯦꯜꯕꯝ ꯈꯔ ꯁꯨꯠ ꯇꯧꯕꯒꯤ ꯄ꯭ꯂꯥꯟ ꯑꯃ ꯂꯩꯔꯤ꯫ ꯑꯩꯈꯣꯏ ꯁꯣꯝꯗ ꯍꯤꯔꯣ ꯂꯩꯔꯦ꯫ ꯂꯣꯏꯅꯅ ꯑꯩꯈꯣꯏ ꯁꯤꯕꯥꯅꯟꯒꯤꯁꯨ ꯉꯁꯤꯁꯦ ꯂꯣꯀꯦꯁꯟ ꯈꯔ ꯊꯤꯔꯒ ꯚꯤꯗꯤꯑꯣ ꯌꯦꯡꯒꯅꯤ ꯍꯥꯏꯕ ꯇꯥꯔꯦ꯫ ꯃꯐꯝꯁꯦ ꯀꯔꯝꯕꯅ ꯐꯖꯩ ꯍꯥꯏꯗꯣ꯫ ꯑꯁꯤꯁꯦ ꯏꯐꯦꯛ ꯑꯣꯏꯗꯣꯏꯔꯥ ꯀꯩꯅꯣ? ꯖꯁꯇꯤꯟ ꯑꯁꯣꯝ ꯍꯥꯏ꯫ ꯁꯤ ꯏꯐꯦꯛꯔꯥ? ꯅꯝꯁꯤꯟꯅꯤꯡꯉꯦꯀꯣ꯫ ꯑꯣ, ꯁꯤꯅ ꯕ꯭ꯂꯔ꯫ ꯑꯠꯆꯥ꯫ ꯑꯣ, ꯃꯆꯨ ꯃꯆꯨ ꯑꯣꯜꯂꯤꯅꯦ꯫ ꯁꯤꯗꯤ ꯂꯣꯏꯔꯦ꯫ ꯁꯤꯗꯤ ꯌꯦꯡꯉꯨꯅꯦ꯫ ꯃꯌꯥꯝ, ꯑꯩ ꯂꯥꯏꯚꯁꯦ ꯌꯥꯝ ꯊꯥꯗꯕꯅꯤꯅ ꯌꯨꯇ꯭ꯌꯨꯕꯁꯤꯗ ꯈꯪꯗꯕ꯫ ꯏꯐꯦꯛꯀꯁꯦ ꯀꯃꯥꯏꯅ ꯇꯧꯒꯦꯗꯀꯣ꯫ ꯕ꯭ꯂꯔ ꯆꯠꯂꯦ꯫ ꯁꯤ ꯑꯗꯨꯝ ꯅꯣꯔꯃꯦꯜꯁꯤꯅ ꯐꯔꯦꯗ꯫ ꯊꯣꯏꯊꯣꯏꯕꯤ ꯕ꯭ꯂꯣꯛꯁ, ꯕ꯭ꯔꯣ, ꯃꯣꯏꯔꯥꯡꯗ ꯂꯥꯛꯏꯔꯣ? ꯑꯥꯎ, ꯃꯥꯅꯦ, ꯀꯩꯅꯣꯗꯅꯦ, ꯂꯣꯛꯇꯥꯛꯇꯅꯦ ꯆꯠꯂꯤꯁꯦ꯫ ꯂꯣꯛꯇꯥꯛ ꯃꯄꯥꯟꯗ ꯉꯥꯏꯍꯥꯛꯇꯪ ꯐ꯭ꯔꯦꯁ ꯑꯣꯏꯔꯨꯒꯦ, ꯑꯗꯨꯒ ꯀꯥꯡꯂꯦꯟꯅꯤ ꯍꯥꯏꯅ ꯑꯗꯨꯝ ꯃꯃꯤꯡꯒꯤ ꯀꯣꯏꯊꯣꯔꯛꯄꯅꯤ꯫ ꯃꯔꯨ ꯑꯣꯏꯅ ꯑꯩꯒꯤ ꯏꯆꯟ ꯔꯣꯖꯤꯅꯥꯒ ꯏꯆꯟ ꯕꯤꯖꯌꯥꯕꯨ ꯀꯣꯏꯕ ꯄꯨꯊꯣꯔꯛꯄꯅꯦ꯫ ꯍꯥꯏꯗꯤ ꯃꯣꯏꯁꯨ ꯉꯁꯤ ꯀꯣꯏꯅꯤꯡꯉꯦ ꯍꯥꯏꯕꯗꯨꯒ ꯑꯩꯁꯨ ꯊꯑꯣꯏꯅ ꯏꯝꯐꯥꯜꯗꯒꯤ ꯍꯥꯏꯊꯔꯛꯑꯒ ꯍꯧꯖꯤꯛ ꯂꯣꯛꯇꯥꯛ ꯆꯠꯂꯤ ꯍꯥꯏꯕ ꯇꯥꯔꯦ꯫ ꯑꯗꯨꯅ ꯑꯩꯅ ꯂꯥꯏꯚ ꯊꯥꯔꯤꯁꯦ ꯑꯇꯩ ꯅꯠꯇꯕ, ꯑꯩꯈꯣꯏꯒꯤ ꯃꯣꯏꯔꯥꯡ ꯂꯥꯛꯑꯝꯃꯒ ꯑꯩꯅ ꯀꯣꯟꯅ ꯚꯤꯗꯤꯑꯣ ꯊꯥꯒꯠꯂꯛꯑꯒꯗꯤ, ꯍꯥꯏꯗꯤ ꯃꯣꯏꯔꯥꯡ ꯐꯥꯎ ꯂꯥꯛꯑꯝꯃꯒ ꯍꯥꯏꯕꯤꯔꯛꯇꯦ ꯍꯥꯏꯕꯗꯣ, ꯑꯗꯨ ꯍꯥꯏꯗꯤ ꯂꯣꯏꯅꯃꯛꯇ ꯑꯩꯅ ꯄꯥꯎꯗꯣ ꯄꯤꯕ ꯉꯝꯗꯕꯅꯤꯅ, ꯂꯥꯏꯚꯇ ꯑꯃꯅꯤꯈꯛꯇ ꯑꯣꯏꯔꯁꯨ ꯎꯍꯧꯕꯗꯣ, ꯑꯗꯨꯃꯥꯏꯅ ꯎꯍꯧꯔꯒ, ꯍꯥꯏꯗꯤ ꯂꯥꯛꯄꯤꯔꯒꯗꯤ ꯑꯗꯨꯝ ꯃꯣꯏꯔꯥꯡ ꯃꯅꯥꯛꯀꯤ ꯑꯣꯏꯔꯒꯗꯤ ꯂꯥꯛꯑꯒ ꯑꯗꯨꯝ ꯊꯦꯡꯅꯕ ꯌꯥꯔꯦꯗꯅꯀꯣ꯫ ꯑꯗꯨꯒꯤ ꯑꯃꯨꯛꯇ ꯂꯥꯏꯚ ꯊꯥꯖꯔꯛꯄꯅꯦ꯫ ꯀꯥꯡꯂꯦꯟꯒꯤ ꯀꯣꯏꯊꯣꯛꯇ꯭ꯔꯕꯣ ꯃꯌꯥꯝꯗꯤ? ꯌꯨꯝꯗ ꯑꯗꯨꯝ ꯆꯪꯉ ꯂꯩꯕꯤꯔꯕꯣ? ꯑꯩꯈꯣꯏꯁꯨ ꯑꯗꯨꯝ ꯀꯣꯏꯕ ꯇꯥꯏꯅ ꯀꯣꯏꯊꯣꯛꯄꯩ ꯋꯥꯅꯤꯗ, ꯍꯥꯏꯗꯤ ꯀꯥꯡꯂꯦꯟꯅꯤ ꯀꯣꯏꯗ ꯌꯥꯗꯦ ꯍꯥꯏꯕ ꯅꯠꯇꯕ꯫ ꯑꯗꯨꯝ ꯃꯌꯥꯝꯁꯨ ꯀꯣꯏꯅꯔꯝꯒꯅꯤ, ꯑꯗꯨꯒ ꯑꯩꯈꯣꯏꯁꯨ ꯉꯥꯏꯍꯥꯛꯇꯪ ꯀꯣꯏꯊꯣꯛꯑꯒ ꯋꯥꯈꯜ ꯅꯨꯡꯉꯥꯏꯅꯕ ꯍꯥꯏꯅ ꯑꯗꯨꯝ ꯃꯥꯏꯟꯁꯦ ꯐ꯭ꯔꯦꯁ ꯑꯣꯏꯅꯕ ꯍꯥꯏꯅ ꯀꯣꯏꯊꯣꯛꯄꯅꯦ ꯍꯥꯏꯇꯥꯔꯦ꯫ ꯂꯣꯛꯇꯥꯛ ꯃꯄꯥꯟꯗꯒ ꯑꯩꯈꯣꯏꯒꯤ ꯆꯥ ꯕꯣꯔꯥ ꯍꯣꯇꯦꯜꯒ ꯂꯩꯕꯗꯣ, ꯀꯥꯡꯍꯧꯒ ꯂꯩꯕꯗꯣ, ꯑꯗꯨꯃꯥꯏꯅ ꯐꯝꯃꯒ ꯉꯥꯏꯍꯥꯛꯇꯪ ꯅꯨꯡꯉꯥꯏ ꯍꯥꯏꯇꯥꯔꯦ, ꯃꯥꯏꯟꯁꯦ ꯐ꯭ꯔꯦꯁ ꯑꯣꯏꯅꯀꯣ꯫ ꯑꯗꯨꯒꯤꯗꯃꯛꯇꯅ ꯀꯣꯏꯊꯣꯔꯛꯄꯅꯤ꯫ ꯑꯗꯨꯅ ꯑꯩꯈꯣꯏ ꯀꯛꯆꯤꯡꯗꯒꯤ ꯐꯥꯎꯔꯒ ꯃꯅꯨꯡ ꯃꯅꯨꯡ ꯐꯥꯎ ꯐꯥꯎ ꯂꯥꯛꯑꯦ꯫ ꯂꯝꯕꯤꯁꯨ ꯌꯥꯝ ꯐꯖꯩ꯫ ꯑꯗꯨꯒ ꯂꯝꯕꯤꯗꯤ ꯍꯥꯏ ꯀꯥꯟꯅꯗꯦ꯫ ꯌꯥꯝ ꯅꯨꯡꯉꯥꯏꯔꯦ ꯂꯝꯕꯤꯗꯤ꯫ ꯈ꯭ꯋꯥꯏꯗꯒꯤ ꯐꯠꯇꯕ ꯂꯝꯕꯤꯁꯦ ꯃꯅꯤꯄꯨꯔꯒꯤ ꯍꯥꯏꯔꯒꯅꯀꯣ, ꯑꯩꯈꯣꯏꯒꯤ ꯏꯝꯐꯥꯜꯗꯩꯅ ꯊꯧꯕꯥꯜ ꯆꯠꯄ ꯂꯥꯏꯟꯒꯤ ꯂꯝꯕꯤꯁꯦ, ꯃꯁꯤꯅ ꯈ꯭ꯋꯥꯏ ꯐꯠꯇ꯭ꯔꯦ ꯃꯅꯤꯄꯨꯔꯗ꯫ ꯑꯇꯩꯗꯤ ꯂꯣꯏ ꯐꯩ ꯂꯝꯕꯤ꯫ ꯀꯛꯆꯤꯡ ꯆꯠꯄ ꯂꯝꯕꯤꯁꯦ, ꯑꯩꯈꯣꯏꯒꯤ ꯏꯝꯐꯥꯜꯗꯒꯤꯅ ꯗꯥꯏꯔꯦꯛ ꯊꯧꯊꯕꯁꯦ, ꯊꯧꯕꯥꯜ ꯂꯝꯕꯤꯁꯦ, ꯃꯁꯤꯅ ꯈ꯭ꯋꯥꯏ ꯐꯠꯂꯝꯗꯔꯦ ꯑꯩꯅ ꯑꯗꯨꯝ ꯌꯦꯡꯕꯗ꯫ ꯑꯇꯩ ꯂꯝꯕꯤꯗꯤ ꯂꯩꯔꯛ ꯆꯪꯒꯦꯔꯥ ꯑꯃ ꯆꯪꯒꯦꯔꯥ ꯂꯝꯕꯤ ꯂꯣꯏ ꯐ ꯂꯩꯔꯝꯃꯦ꯫ ꯑꯗꯨꯅ ꯁꯒꯣꯜ ꯈꯔ ꯇꯣꯡꯕ ꯆꯞ ꯃꯥꯟꯅꯔꯦ ꯍꯥꯏꯕ ꯇꯥꯔꯦ ꯃꯌꯥꯝ꯫ Welcome two ꯃꯣꯏꯔꯥꯡ ꯌꯧꯔꯦ ꯃꯌꯥꯝ꯫ ꯁꯤ ꯃꯇꯥꯡꯁꯤ ꯌꯥꯝ ꯐꯖꯩ, ꯑꯩ ꯎꯠꯆꯔꯛꯀꯦꯀꯣ꯫ Welcome two ꯃꯣꯏꯔꯥꯡ ꯌꯧꯔꯦ ꯃꯌꯥꯝ꯫ ꯋꯦꯗꯔꯁꯦ ꯃꯔꯛꯇ ꯅꯣꯡ ꯌꯥꯝ ꯀꯟꯅ ꯆꯨꯍꯧꯋꯦ, ꯑꯗꯨꯒ ꯍꯥꯏꯗꯤ ꯍꯤꯜ ꯑꯦꯔꯤꯌꯥ ꯑꯣꯏꯕꯅꯤꯗꯅ ꯃꯅꯤꯄꯨꯔꯁꯨ, ꯑꯗꯨꯅ ꯃꯐꯝ ꯃꯐꯝꯗ ꯅꯣꯡꯁꯦ ꯂꯦꯞꯄꯤ ꯍꯥꯏꯕ ꯇꯥꯔꯦ꯫ ꯑꯥꯗ ꯆꯨꯍꯧꯋꯤꯗꯣ ꯌꯦꯡꯉꯨꯔꯒꯗꯤ ꯀꯣꯏꯐꯝꯁꯦ ꯒ꯭ꯌꯥꯟ ꯇꯥꯔꯔꯣꯏ ꯈꯜꯂꯨꯕꯅꯦꯕ꯫ Welcome two ꯃꯣꯏꯔꯥꯡ ꯍꯥꯏꯅ ꯊꯥꯔꯦ ꯁꯤ ꯃꯌꯥꯝ꯫ ꯀꯨꯝꯕꯤꯔꯣꯝꯗꯩ ꯂꯥꯛꯄꯅꯤꯅꯀꯣ, ꯀꯨꯝꯕꯤ ꯐꯥꯎꯔ ꯂꯥꯛꯄꯅꯤꯅ ꯃꯐꯝꯗꯤ ꯐꯖꯕꯅꯦ ꯃꯌꯥꯝ꯫ ꯑꯩꯗꯤ ꯁꯨꯃꯥꯏꯅ ꯆꯤꯡꯒꯨꯝꯕꯁꯦ ꯌꯥꯝ ꯅꯨꯡꯉꯥꯏ ꯍꯥꯏꯇꯥꯔꯦ ꯃꯅꯤꯄꯨꯔꯗ ꯂꯥꯛꯑꯒ꯫ ꯀꯣꯃꯦꯟ ꯄꯥꯖꯔꯛꯀꯦ꯫ ꯍꯣꯏ, ꯁꯍꯥꯅꯤ ꯗꯦꯕꯤ ꯒꯨꯔꯨꯃꯌꯨꯝ ꯀꯣꯏꯊꯣꯛꯀꯗꯕꯅꯦ꯫ ꯍꯣꯏ ꯁꯤꯁꯇꯔ, ꯀꯣꯏꯖꯔꯤ꯫ ꯃꯥꯏꯕꯝ ꯃꯟꯗꯣꯅꯥ ꯌꯦꯡꯖꯔꯤ ꯅꯪꯅ ꯀꯣꯏꯕꯗ꯫ ꯑꯣ, ꯃꯦꯗꯥꯝ ꯃꯟꯗꯣꯅꯥ, ꯑꯩꯒꯤ ꯂꯥꯏꯚꯇ ꯃꯦꯗꯥꯝ ꯃꯟꯗꯣꯅꯥ ꯂꯥꯛꯄꯤꯕꯒꯤ ꯍꯥꯏꯅꯤꯡꯉꯥꯏ ꯂꯩꯇꯅ ꯊꯥꯒꯠꯆꯔꯤ꯫ ꯕꯦꯁ ꯃꯅꯤꯄꯨꯔ ꯍꯥꯏ, ꯕꯦꯁ ꯃꯅꯤꯄꯨꯔ ꯍꯥꯏ ꯕ꯭ꯔꯣ, ꯍꯥꯏ, ꯍꯥꯏ ꯕ꯭ꯔꯣ꯫ ꯀꯩ ꯀꯩ ꯃꯊꯦꯜ ꯆꯥꯅꯔꯒꯦ? ꯃꯐꯝ ꯐꯖ ꯐꯖꯕ ꯎꯠꯂꯛꯀꯦꯀꯣ ꯑꯩꯒꯤ ꯁꯕꯁꯀ꯭ꯔꯥꯏꯕꯔ ꯃꯌꯥꯝꯗ꯫ ꯑꯩ ꯈꯛꯇ ꯀꯣꯏꯔ ꯌꯥꯄꯣꯟꯇꯦ, ꯃꯌꯥꯝꯁꯨ ꯄꯨꯔ ꯆꯠꯇꯣꯏꯅꯦ꯫ ꯁꯤꯃꯗꯤ ꯐꯖꯔꯦ, ꯁꯤ ꯂꯝꯕꯤꯁꯦ ꯃꯌꯥꯝ ꯑꯩꯈꯣꯏ ꯔꯤꯜꯁꯀꯨꯝꯕ ꯅꯝꯕꯗꯤ ꯌꯥꯔꯦ꯫ ꯑꯗꯣ ꯉꯁꯤ ꯑꯩꯒ ꯂꯥꯛꯃꯤꯟꯅꯔꯤꯕ ꯁꯤꯕꯥꯅꯟꯗ ꯖꯒꯣꯏ ꯁ꯭ꯇꯦꯞ ꯈꯔ ꯇꯧꯔ ꯔꯤꯜ ꯅꯝꯕ ꯌꯥꯏ ꯃꯌꯥꯝ ꯊꯥꯒꯠꯂꯛꯀꯅꯤ꯫ ꯍꯦꯄꯤ ꯀꯥꯡꯂꯦꯟ ꯀꯣꯔꯧ ꯋꯥꯔꯜ, ꯍꯦꯄꯤ ꯀꯥꯡꯂꯦꯟ ꯀꯣꯔꯧ ꯋꯥꯔꯜ꯫ ꯁꯤꯅꯤ ꯃꯌꯥꯝ ꯃꯣꯏꯔꯥꯡ ꯆꯪꯕ ꯍꯧꯔꯦ꯫ ꯈꯪꯕꯤꯕ ꯌꯥꯎꯕꯤꯕ꯭ꯔꯥ ꯌꯦꯡꯉꯣ ꯁꯤ ꯂꯝꯕꯤꯁꯦ ꯃꯌꯥꯝ꯫ ꯀꯨꯝꯕꯤꯔꯣꯝꯗꯩ ꯂꯥꯛꯏꯅꯤ ꯍꯥꯏꯕ ꯇꯥꯔꯦꯀꯣ, ꯀꯛꯆꯤꯡ ꯐꯥꯎꯔꯒ, ꯀꯛꯆꯤꯡ ꯂꯣꯝꯗꯩ ꯐꯥꯎꯔꯛꯑꯒ꯫ ꯕ꯭ꯔꯣ, ꯈꯨꯔꯥꯏ ꯍꯩꯀ꯭ꯔꯨ ꯃꯈꯣꯡꯗ ꯂꯥꯛꯄꯤꯌꯣ꯫ ꯕ꯭ꯔꯣ, ꯑꯩꯗꯤ ꯀꯣꯅꯨꯡ ꯃꯃꯥꯡꯗ ꯂꯩꯕꯅꯤꯅ ꯈꯨꯔꯥꯏꯗꯤ ꯑꯗꯨꯝ ꯅꯛꯑꯦ, ꯑꯗꯨꯝ ꯆꯠꯂꯦ꯫ ꯖꯦꯅꯤꯝꯁ ꯃꯅꯥꯛ ꯈꯪꯗꯦ, ꯈꯨꯔꯥꯏ ꯑꯁꯣꯝꯗ ꯈꯪꯗꯦ, ꯑꯗꯨꯝ ꯆꯠꯂꯦ꯫ ꯄꯥꯎ ꯐꯥꯎꯅꯁꯦ꯫ ꯌꯥꯔꯒꯗꯤ ꯐꯦꯁꯕꯨꯛ ꯅꯠꯇ꯭ꯔ ꯏꯟꯁꯇꯥꯒ꯭ꯔꯥꯝꯗ ꯑꯦꯝꯄꯨꯇꯤ ꯅꯥꯎ ꯍꯥꯏꯅ ꯂꯩꯕꯅꯦ, ꯑꯗꯨꯗ ꯀꯣꯃꯦꯟ ꯇꯦꯛꯁ ꯇꯧꯅꯔꯒ ꯅꯝꯕꯔ ꯂꯧꯅꯔꯒ ꯄꯥꯎ ꯐꯥꯎꯅꯁꯦ꯫ ꯃꯦꯁꯦꯖꯇ ꯑꯗꯨꯝ ꯍꯥꯏꯔꯝꯕꯁꯦ ꯃꯌꯥꯝ ꯑꯩ ꯀꯥꯎꯊꯣꯛꯈꯤ, ꯑꯗꯨꯒ ꯀꯃꯥꯏꯅꯁꯨ ꯍꯪꯉꯨꯅꯤꯀꯣ꯫ ꯂꯣꯡꯖꯝ ꯔꯕꯤ ꯁꯤꯡ, welcome Moirang brother, thank you so much. ꯔꯕꯤꯁꯦ ꯃꯣꯏꯔꯥꯡꯒꯤ ꯑꯣꯏꯕ ꯃꯥꯜꯂꯦ꯫ Thank you welcome ꯇꯧꯕꯤꯕꯒꯤ꯫ ꯅꯥꯁꯤꯔ ꯖꯝꯁꯦꯗ ꯈꯪꯉꯦ꯫ ꯑꯧ, ꯈꯪꯉꯦꯀꯣ ꯅꯥꯁꯤꯔꯅ꯫ ꯑꯩꯁꯨ ꯈꯪꯉꯝꯒꯅꯤꯅ꯫ ꯁꯥꯍꯅꯤ ꯗꯦꯕꯤ ꯈꯨꯔꯨꯝꯃꯦ꯫ ꯍꯣꯔꯦꯟ ꯍꯦꯔꯣ ꯃꯇꯦꯛ ꯑꯃꯇꯪ ꯁꯥꯗꯔꯛꯑꯣ꯫ ꯍꯣꯏ, ꯌꯦꯡꯒꯦ, ꯇ꯭ꯔꯥꯏ ꯇꯧꯔꯒꯦ꯫ ꯃꯤ ꯌꯥꯝꯃꯜꯂꯗꯤ ꯏꯀꯥꯏꯗꯅ ꯁꯥ ꯉꯝꯃꯣꯏ, ꯑꯗꯨ ꯅꯠꯇ꯭ꯔꯗꯤ ꯇ꯭ꯔꯥꯏ ꯇꯧꯒꯦ꯫ ꯕꯦꯁ ꯃꯅꯤꯄꯨꯔ, ꯌꯥꯝ ꯊꯤꯅ ꯅꯨꯡꯁꯤꯌꯦ꯫ Thank you so much, ꯕꯦꯁ꯫ ꯑꯩ ꯑꯃꯨꯛ ꯁꯛ ꯎꯠꯆꯔꯛꯑꯒꯦꯀꯣ꯫ ꯑꯩ ꯁꯛꯁꯦ ꯌꯥꯝ ꯐꯖꯕꯅꯤ ꯃꯌꯥꯝ꯫ ꯑꯗꯨꯒ ꯂꯣꯏꯅꯅ ꯑꯩꯒꯤ ꯅꯨꯡꯁꯤꯔꯕ ꯏꯅꯥꯎ ꯁꯨꯔꯖꯁꯨ ꯃꯁꯛ ꯌꯥꯝ ꯐꯖꯕꯅꯤ꯫ ꯑꯩꯈꯣꯏꯅꯤ ꯄꯨꯛ ꯃꯄꯥ ꯌꯦꯡꯒꯅꯨꯀꯣ ꯃꯌꯥꯝ꯫ ꯑꯩꯈꯣꯏ ꯚꯤꯗꯤꯑꯣ ꯌꯦꯡꯈ꯭ꯔꯦ꯫ ꯄꯨꯛꯁꯤꯃꯗꯤ ꯌꯥꯗ꯭ꯔꯦ꯫ ꯄꯨꯛ ꯃꯄꯥꯁꯦ ꯌꯦꯡꯕꯤꯒꯅꯨ, ꯃꯔꯝꯗꯤ ꯄꯨꯛ ꯃꯄꯥꯁꯦ ꯌꯥꯗ꯭ꯔꯦ꯫ ꯑꯩꯈꯣꯏ ꯆꯥꯕꯗ, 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 ꯆꯥꯕꯗ꯫ ꯃꯌꯥꯝ ꯔꯤꯀꯅꯦꯛ ꯑꯣꯏꯔꯨꯔꯦ ꯉꯥꯏꯍꯥꯛꯇꯪ, ꯑꯗꯨꯗꯨꯅ ꯎꯪꯉ ꯂꯩꯊꯣꯛꯎꯔꯦ, ꯅꯦꯠꯁꯦ ꯌꯥꯗꯕ ꯍꯥꯏꯇꯥꯔꯦꯀꯣ꯫ ꯈꯤꯇꯪ ꯃꯅꯨꯡ ꯆꯪꯉꯛꯄꯒꯤ ꯃꯥꯜꯂꯦ ꯅꯦꯠ ꯌꯥꯗꯕꯁꯦ꯫ ꯃꯥꯏꯕꯝ ꯃꯟꯗꯨꯅ ꯄꯨꯛꯀꯤ ꯋꯥꯐꯝꯗꯤ ꯌꯥꯅꯈ꯭ꯔꯦ ꯍꯥꯏꯌꯦ꯫ ꯑꯩ ꯀꯔꯤꯝ ꯏꯀꯥꯏꯗꯦ, ꯑꯩꯗꯤ ꯑꯁꯦꯡꯕꯗ ꯍꯥꯏꯗꯣꯛꯀꯅꯤ ꯃꯇꯥꯡꯗꯣ꯫ ꯄꯨꯛꯁꯤꯗꯤ ꯌꯥꯗ꯭ꯔꯦ, ꯄꯨꯛ ꯌꯦꯡꯕꯤꯒꯅꯨ꯫ ꯁꯥꯟꯇꯤ ꯗꯦꯕꯤ, ꯗꯗꯥ ꯌꯥꯝꯅ ꯆꯝꯃꯤ, ꯌꯥꯏꯐꯕꯗ ꯑꯣꯏꯕꯤꯌꯨ꯫ Thank you so much. ꯑꯩ ꯈꯛꯇ ꯌꯥꯏꯐꯕꯗ ꯑꯣꯏꯕ ꯌꯥꯗꯦ, ꯁꯥꯟꯇꯤꯁꯨ ꯑꯣꯏꯕ ꯇꯥꯏ꯫ ꯑꯗꯨꯅ ꯀꯅꯥꯝꯇ ꯑꯅꯥ ꯑꯌꯦꯛ ꯌꯥꯎꯕ ꯌꯥꯗꯦ, ꯑꯩ ꯈꯛꯇ ꯐꯕ ꯌꯥꯗꯦꯀꯣ꯫ ꯃꯌꯥꯝ ꯄꯨꯟꯅ ꯐꯃꯤꯟꯅꯁꯤ, ꯃꯌꯥꯝ ꯄꯨꯟꯅ ꯅꯨꯡꯉꯥꯏꯅ ꯍꯔꯥꯎꯅ ꯂꯩꯃꯤꯟꯅꯁꯤꯀꯣ꯫ ꯑꯗꯨꯕꯨꯅꯤ, ꯏꯇꯣꯝꯇ ꯈꯛꯇ ꯈꯟꯕ ꯌꯥꯗꯦ꯫ ꯄꯤꯁ ꯃꯅꯤꯄꯨꯔ, ꯑꯩꯈꯣꯏꯒꯤ ꯏꯅꯥꯎ ꯑꯅꯤ ꯆꯠꯄ ꯉꯝꯗꯤꯌꯦ꯫ ꯍꯣꯏ, ꯎꯖꯔꯒ ꯅꯨꯡꯁꯤꯕ ꯐꯥꯎꯖꯩ꯫ ꯑꯣ, ꯀꯃꯥꯏꯅ ꯇꯧꯅ ꯆꯠꯄ ꯉꯝꯗ꯭ꯔꯤꯅꯣ? ꯑꯗꯨꯝ ꯄꯣꯛꯄꯗꯒꯤ ꯑꯣꯏꯕ꯭ꯔꯥ, ꯄꯤꯛꯏꯉꯩꯗꯒꯤ, ꯅꯠꯇ꯭ꯔꯒ ꯀꯣꯟꯅ ꯑꯣꯏꯈꯤꯕ꯭ꯔꯥ? ꯑꯗꯨꯝꯇꯪ ꯍꯥꯏꯕꯤꯔꯛꯑꯣ꯫ ꯑꯗꯨ ꯅꯨꯡꯉꯥꯏꯇꯕ ꯀꯔꯤꯝ ꯇꯧꯕꯤꯒꯅꯨ, ꯃꯥꯒꯤꯁꯨ ꯁꯨꯕꯤꯙꯥ ꯂꯩꯔꯝꯒꯅꯤ꯫ ꯍꯣꯏ, ꯌꯥꯝ ꯆꯠꯄ ꯉꯝꯗ꯭ꯔꯒꯅ ꯍꯨꯏꯜ ꯆꯤꯌꯔꯒꯨꯝꯕꯗ ꯄꯨꯕꯤꯕ, ꯑꯗꯨꯒ ꯑꯗꯨ ꯅꯠꯇ꯭ꯔꯒꯅ ꯑꯩꯈꯣꯏ ꯄꯦꯡꯒꯨꯝꯕ ꯄꯥꯏꯔꯀꯣ, ꯆꯩꯁꯨꯒꯨꯝꯕ ꯄꯥꯏꯔ꯫ ꯀꯟꯗꯤꯁꯟꯗꯣ ꯈꯪꯗꯕꯅꯤꯅ ꯑꯩꯁꯨ ꯍꯥꯏꯕ ꯉꯝꯗ꯭ꯔꯦ, ꯆꯠꯄꯗꯣ ꯀꯔꯝꯕ ꯃꯈꯜꯗ ꯉꯝꯗ꯭ꯔꯤꯅꯣ ꯍꯥꯏꯕꯗꯣ꯫ ꯕꯨꯙꯤꯗꯣ ꯍꯥꯏꯕꯅꯦ, ꯀꯩꯅꯣ ꯇꯧꯗꯦ, ꯃꯥꯗꯣ ꯃꯄꯥꯟꯗ ꯑꯃꯨꯛ ꯆꯠꯇꯣꯔꯦꯕ꯫ ꯅꯨꯡꯉꯥꯏꯇꯕ ꯇꯧꯕꯤꯒꯅꯨ꯫ ꯋꯥꯈꯜ ꯅꯨꯡꯉꯥꯏꯅ ꯂꯩꯕꯤꯌꯨ ꯃꯌꯥꯝ꯫ ꯌꯥꯝ ꯅꯨꯡꯁꯤ, ꯏꯆꯤꯟ ꯏꯅꯥꯎ ꯑꯗꯨꯃꯥꯏꯅ ꯈꯤꯇꯪ ꯐꯤꯕꯝ ꯆꯥꯗ꯭ꯔꯦ ꯇꯥꯔꯗꯤ ꯑꯩꯁꯨ ꯈꯪꯗꯦ, ꯄꯪꯅꯨꯡꯗ ꯅꯨꯡꯁꯤ, ꯂꯣꯏꯅꯃꯛꯁꯦ ꯅꯨꯡꯉꯥꯏꯅ ꯍꯔꯥꯎꯅ ꯇꯝꯍꯟꯅꯤꯡꯉꯦ꯫ ꯍꯥꯏꯗꯤ ꯑꯆꯝꯕ ꯃꯤ ꯈꯛꯇꯅ ꯋꯥꯈꯜ ꯅꯨꯡꯉꯥꯏꯅ ꯂꯩꯒꯗꯕꯅꯤ ꯍꯥꯏꯕ ꯂꯩꯇꯦ꯫ ꯑꯩꯈꯣꯏꯁꯨ ꯂꯥꯏꯐ ꯑꯃ ꯐꯪꯉꯕꯅꯤꯅ, ꯂꯥꯏꯐ ꯑꯃ ꯄꯤꯔꯛꯏꯕꯅꯤꯅ ꯃꯁꯤ ꯂꯦꯝꯅ ꯃꯥꯡꯍꯟꯕ ꯌꯥꯗꯦ꯫ ꯃꯁꯤꯒꯤ ꯃꯍꯥꯎ ꯆꯞ ꯆꯥꯅ ꯂꯧꯔꯒ ꯑꯩꯈꯣꯏꯁꯨ ꯍꯤꯡꯒꯗꯕꯅꯤ ꯍꯥꯏꯕ ꯇꯥꯔꯦ꯫ ꯆꯨꯝꯃꯤꯀꯣ ꯃꯌꯥꯝ? ꯌꯥꯅꯤꯡ ꯌꯥꯅꯤꯡꯗꯦ ꯍꯥꯏꯕꯤꯔꯛꯑꯣ, ꯑꯩꯅ ꯍꯥꯏꯔꯤꯁꯤꯡꯁꯦ ꯁꯣꯏꯔꯒꯗꯤ꯫ ꯑꯣ, ꯏꯃꯥ ꯄꯨꯛꯅꯨꯡꯒꯤ꯫ ꯑꯣ, ꯑꯗꯨꯗꯤ ꯗꯤꯖꯦꯕꯜꯁꯦ ꯀꯔꯝꯕ ꯃꯈꯜꯒꯤ ꯑꯣꯏꯅꯣ? ꯈꯣꯡ ꯑꯅꯤ ꯆꯠꯄ ꯌꯥꯗꯕꯩ ꯃꯑꯣꯡꯗ ꯑꯣꯏꯗꯣꯏꯔꯥ? ꯌꯥꯔꯒꯗꯤ ꯑꯩꯉꯣꯟꯗ ꯐꯦꯁꯕꯨꯛꯇ ꯅꯠꯇ꯭ꯔꯒ ꯏꯟꯁꯇꯥꯒ꯭ꯔꯥꯝꯗ ꯀꯣꯟꯇꯦꯛ ꯇꯧꯕꯤꯔꯛꯑꯣ꯫ ꯑꯦꯝꯄꯨꯇꯤ ꯅꯥꯎ ꯍꯥꯏꯅ ꯑꯗꯨꯝ ꯂꯩꯕꯅꯦ ꯑꯗꯨꯗꯁꯨ꯫ ꯑꯩꯈꯣꯏꯁꯦ ꯃꯣꯏꯔꯥꯡ ꯕꯖꯥꯔ ꯌꯧꯁꯤꯜꯂꯛꯑ ꯃꯥꯜꯂꯦ꯫ ꯌꯧꯁꯤꯜꯂꯦ꯫ ꯂꯣꯛꯇꯥꯛ ꯌꯧꯔꯛꯑꯅꯤ ꯃꯌꯥꯝ꯫ ꯃꯌꯥꯝ ꯃꯅꯤꯡꯒꯤ ꯚ꯭ꯌꯨꯁꯦ ꯎꯠꯂꯛꯀꯦꯀꯣ꯫ ꯁꯤꯇꯤ ꯌꯧꯁꯤꯜꯂꯛꯑꯦ, ꯃꯣꯏꯔꯥꯡ ꯁꯤꯇꯤ꯫ ꯆꯅꯨ ꯀꯣꯟꯊꯧ, ꯍꯥꯏ, ꯍꯥꯏ ꯏꯆꯟ꯫ ꯅꯪꯒꯤ ꯉꯁꯥꯏ ꯑꯩꯅ ꯁꯣꯔꯠꯁ ꯌꯦꯡꯉꯝꯃꯦ, ꯀꯣꯃꯦꯟ ꯊꯥꯈꯤꯕꯅꯦ꯫ ꯑꯦꯛꯇꯤꯡ ꯌꯥꯝ ꯍꯩꯌꯦ ꯏꯆꯟꯁꯨ꯫ ꯁꯥꯟꯇꯤ ꯗꯦꯕꯤ, ꯃꯅꯤꯄꯨꯔꯗ ꯂꯩꯕ ꯅꯨꯡꯉꯥꯏꯕ꯭ꯔꯥ? ꯀꯔꯝ ꯀꯥꯟꯗ ꯌꯨꯝꯗ ꯍꯟꯕꯤꯗꯣꯏꯅꯣ ꯗꯗꯥ? ꯌꯥꯝ ꯅꯨꯡꯉꯥꯏ, ꯌꯥꯝ ꯅꯨꯡꯉꯥꯏ꯫ ꯏꯃꯥ ꯂꯩꯕꯥꯛ ꯀꯪꯂꯩꯄꯥꯛꯁꯦ ꯌꯥꯝ ꯅꯨꯡꯉꯥꯏ꯫ ꯏꯐꯨꯔꯨꯞꯀꯤ ꯏ ꯃꯁꯦꯜ, ꯏꯆꯤꯟ ꯏꯅꯥꯎ, ꯏꯃꯥ ꯏꯕꯦꯟ ꯃꯌꯥꯝ ꯊꯦꯡꯅꯕꯁꯦ ꯈꯪꯗꯦ, ꯄꯪꯅꯨꯡꯗ ꯅꯨꯡꯉꯥꯏ, ꯄꯪꯅꯨꯡꯗ ꯅꯨꯡꯁꯤ꯫ ꯅꯣꯏ ꯑꯗꯣꯝꯗꯩꯅꯕꯨ ꯍꯦꯟꯅ ꯑꯗꯣ ꯃꯅꯤꯄꯨꯔꯗꯒꯤ ꯆꯠꯄꯁꯦ ꯑꯩ ꯆꯠꯂꯅꯤ, ꯈꯔꯅꯤ ꯂꯩꯔ ꯆꯠꯅꯕ ꯇꯧꯔꯅꯤ꯫ ꯍꯥꯏꯗꯤ ꯊꯥ 2 ꯐꯥꯖꯤꯜꯂꯛꯑꯕꯅꯤꯅ ꯀꯣꯟꯅ ꯑꯃꯨꯛ ꯂꯥꯛꯄ, ꯃꯊꯧ ꯇꯥꯀꯥꯟꯗ ꯑꯃꯨꯛ ꯆꯠꯄ, ꯑꯗꯨꯃꯥꯏꯅ ꯇꯧ ꯇꯥꯔꯦꯀꯣ꯫ ꯁꯦ ꯃꯌꯥꯝ ꯃꯣꯏꯔꯥꯡ ꯆꯪꯁꯤꯜꯂꯛꯑꯦꯁꯦ꯫ ꯂꯣꯛꯇꯥꯛ ꯌꯧꯔꯝꯗꯥꯏꯗꯣ ꯐꯖꯕꯅꯤ꯫ ꯉꯁꯤꯗꯤ ꯚꯤꯗꯤꯑꯣꯗ ꯅꯠꯇꯦ ꯃꯌꯥꯝ, ꯂꯥꯏꯚ ꯑꯣꯏꯅ ꯎꯠꯊꯣꯔꯛꯑꯒꯦꯁꯦ꯫ ꯌꯥꯝ ꯐꯖꯕꯅꯦ ꯁ꯭ꯋꯥꯏ ꯚ꯭ꯌꯨꯁꯦ꯫ ꯃꯈꯣꯡ ꯃꯈꯨꯠ ꯄꯤꯛꯂꯒ ꯆꯤꯡꯂꯤꯗꯣ ꯐꯖꯅ ꯐꯥꯖꯟꯕ꯫ ꯑꯣ, ꯑꯗꯨꯗꯤ ꯍ꯭ꯋꯤꯜ ꯆꯤꯌꯔꯒꯨꯝꯕ ꯁꯤꯖꯤꯟꯅꯔꯒ, ꯑꯗꯨꯒ ꯍꯧꯖꯤꯛꯀꯥꯟꯗꯤ ꯃꯣꯇꯣꯔ ꯄꯥꯟꯕ ꯍ꯭ꯋꯤꯜ ꯆꯤꯌꯔꯒ ꯐꯪꯕꯅꯦ꯫ ꯑꯁ, ꯏꯃꯥ ꯏꯕꯦꯜꯁꯤꯡ, ꯑꯩꯈꯣꯏꯒꯤ ꯀꯩꯅꯣ, ꯔꯤꯂꯤꯐ ꯀꯦꯝꯒꯤ ꯃꯥꯜꯂꯦ꯫ ꯍꯥꯏꯗꯤ ꯐꯣꯟ ꯇꯧꯔꯀꯥꯟꯗ ꯅꯣꯏꯅ ꯑꯩꯗꯤ ꯖꯤꯄꯦ ꯅꯠꯇꯅ ꯌꯥꯔꯣꯏ, ꯀꯦꯁ ꯌꯥꯎꯗꯦ꯫ ꯍꯣꯏ, ꯑꯗꯨꯝꯕꯗꯣ ꯍꯩꯗꯅ꯫ ꯀꯩꯅꯣ, ꯑꯩꯗꯤ ꯒꯨꯒꯜ ꯄꯦ ꯇꯧ ꯇꯥꯅꯤ꯫ ꯏꯆꯦ, ꯀꯩ ꯀꯧꯏ ꯍꯥꯏꯗꯤ ꯑꯩꯒꯤ ꯀꯦꯁ ꯄꯩꯁꯥ ꯌꯥꯎꯗ꯭ꯔꯦꯕ꯫ ꯂꯥꯏꯖꯗꯤ ꯂꯥꯏꯖꯅꯗꯦ꯫ ꯑꯥꯗ ꯂꯥꯛꯑꯒ ꯂꯩꯔꯗꯤ ꯄꯤꯒꯦꯀꯣ ꯃꯌꯥꯝ꯫ ꯅꯠꯇꯦ ꯏꯃꯥ, ꯏꯃꯥ, ꯑꯗꯨꯒꯤ ꯅꯠꯇꯕ, ꯁꯦꯟ ꯌꯥꯎꯗꯕꯒꯤꯅꯤ꯫ ꯑꯩ ꯒꯨꯒꯜ ꯄꯦꯗ ꯈꯛꯇꯅꯤ ꯄꯤꯔꯛꯏꯁꯦ ꯃꯌꯥꯝ꯫ ꯑꯁ, ꯍꯔꯥꯎ ꯍꯔꯥꯎ ꯃꯥꯜꯂꯦ꯫ ꯁꯦꯟ ꯁꯣꯏꯗꯅ ꯑꯥꯗꯒꯤ ꯕꯣꯔꯥ ꯍꯣꯇꯦꯜꯗꯒꯤ ꯑꯣꯏꯁꯨ ꯂꯧꯔ ꯂꯥꯛꯑꯒꯦ ꯃꯌꯥꯝ꯫ ꯐꯖꯕꯅꯦ, ꯐꯖꯕꯅꯦ꯫ ꯅꯣꯡꯃꯒꯤ ꯆꯔꯥ꯫ ꯏꯕꯨꯡ ꯅꯥꯎ ꯌꯥꯝ ꯐꯖꯕ, ꯏꯆꯟ ꯐꯖꯕꯅꯦ ꯁꯦ꯫ ꯊꯤ ꯅꯩꯕꯅꯦ ꯃꯐꯝꯁꯦ꯫ ꯑꯩꯅ ꯑꯗꯨꯅꯅꯦ, ꯍꯥꯏꯗꯤ ꯗꯥꯏꯔꯦꯛ ꯂꯥꯏꯚ ꯑꯣꯏꯅ ꯎꯠꯀꯦ ꯍꯥꯏꯅ ꯅꯨꯡꯉꯥꯏ꯫ ꯗꯗꯥꯒꯤ ꯂꯝꯗꯁꯨ ꯂꯥꯛꯅꯤꯡꯉꯤ꯫ ꯑꯁꯥꯝꯒꯤ ꯁꯤꯕꯁꯥꯒꯔ ꯀꯣꯏꯔꯛꯑꯗꯤ ꯑꯗꯨꯝ ꯐꯦꯁꯕꯨꯛ ꯅꯠꯇ꯭ꯔꯒ ꯀꯩꯅꯣꯗ ꯍꯥꯏꯁꯤꯅꯦ, ꯑꯩꯗꯤ ꯏꯟꯁꯇꯥꯒ꯭ꯔꯥꯝ ꯅꯠꯇ꯭ꯔꯒ ꯐꯦꯁꯕꯨꯛꯇ ꯍꯟꯖꯤꯟ ꯍꯟꯖꯤꯟ ꯍꯥꯏꯁꯤꯅꯦ, ꯑꯃꯨꯛꯇꯤ ꯅꯍꯥꯟꯋꯥꯏ ꯂꯩꯕꯅꯦ, ꯀꯣꯟꯇꯦꯛ ꯇꯧꯕꯤꯔꯛꯑꯣ, ꯑꯗꯨꯝ ꯔꯦꯁꯄꯣꯟꯁ ꯇꯧꯔꯛꯀꯅꯤ ꯑꯩꯗꯤ꯫ ꯕꯦꯁ ꯃꯅꯤꯄꯨꯔ ꯄꯤꯛꯂꯤ, ꯆꯍꯤ 5-6꯫ ꯑꯣꯀꯦ, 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 ꯑꯗꯨꯗꯤ ꯀꯩꯁꯨ ꯀꯥꯏꯗꯦ, ꯍꯧꯒꯠꯂꯛꯄꯗ ꯉꯥꯏꯔꯤ, ꯀꯔꯤꯝ ꯈꯟꯕꯤꯒꯅꯨ꯫ ꯍꯧꯖꯤꯛꯀꯥꯟ ꯌꯥꯝ ꯁꯨꯕꯤꯙꯥ ꯂꯩꯔꯕꯅꯦ, ꯀꯔꯤꯝꯇ ꯋꯥꯔꯣꯏ, ꯑꯗꯨꯃꯥꯏꯅ ꯍꯦꯛꯇ ꯂꯩꯗꯣꯏ ꯅꯠꯇꯦ꯫ ꯋꯥꯈꯜ ꯄꯤꯛꯊꯕꯤꯒꯅꯨ, ꯂꯣꯏꯅ ꯄꯨꯟꯅ ꯍꯤꯡꯃꯤꯟꯅꯗꯣꯏꯅꯦ꯫ ꯑꯩꯈꯣꯏ ꯃꯌꯥꯝ ꯂꯩꯔꯤꯁꯤꯗꯤ ꯁꯞꯄꯣꯔꯠ ꯇꯧꯅꯕ꯫ ꯖꯦꯁꯄꯔ ꯁꯅꯥꯊꯣꯏ vlog. Hi brother, happy journey bro. Thank you, thank you. ꯀꯥꯡꯂꯦꯟꯅꯤ ꯍꯥꯏꯅ ꯀꯣꯏꯊꯣꯔꯛꯄꯅꯦ ꯕ꯭ꯔꯗꯔ꯫ ꯑꯗꯨꯅ ꯀꯛꯆꯤꯡꯗꯒꯤ ꯀꯣꯏꯊꯣꯔꯛꯄ, ꯑꯗꯨꯒ ꯑꯇꯦꯝꯕꯒ ꯃꯥꯏ ꯃꯈꯥꯗ ꯂꯩ ꯏꯆꯟ ꯔꯣꯖꯤꯅꯥ ꯍꯥꯏꯅ꯫ ꯃꯥꯅꯦ꯫ ꯅꯦꯠꯋꯥꯛꯁꯦ ꯌꯥꯝ ꯅꯨꯡꯉꯥꯏꯇꯦ ꯃꯌꯥꯝ꯫ ꯂꯪꯅꯤꯡꯕꯖꯥꯠꯅꯤ꯫ ꯑꯩ ꯑꯁꯥꯝꯒꯤ ꯁꯤꯕꯁꯥꯒꯔ ꯗꯤꯁꯇ꯭ꯔꯤꯛꯇꯒꯤꯅꯦ꯫ ꯅꯣꯡꯃꯒꯤ ꯆꯔꯥ꯫ ꯑꯦꯁ ꯃꯅꯤꯄꯨꯔ ꯅꯦꯠ ꯌꯥꯗ꯭ꯔꯦ꯫ ꯑꯗꯨꯅꯦ ꯅꯦꯠꯁꯦ ꯆꯞꯄꯦ ꯁ꯭ꯋꯥꯏꯁꯦ, 5Gꯁꯦ ꯐꯥꯕꯣꯏ ꯐꯥꯗꯕꯣꯏ ꯇꯧꯋꯦ꯫ ꯑꯗꯨꯅꯅꯦ꯫ ꯑꯗꯣ ꯊꯥꯔꯤ ꯌꯦꯡꯒꯦ ꯀꯌꯥꯝ ꯊꯥ ꯌꯥꯕ꯫ ꯁꯤ ꯌꯧꯔꯦ ꯑꯩꯅ ꯍꯥꯏꯁꯦ꯫ ꯁꯣꯝ ꯁꯥꯏꯠꯁꯤꯅꯤ, ꯁꯣꯝ ꯁꯥꯏꯠꯁꯦ, ꯑꯁꯣꯝ ꯁꯥꯏꯠꯁꯤꯅꯤ ꯃꯌꯥꯝ꯫ ꯂꯣꯛꯇꯥꯛ ꯃꯄꯥꯟꯗ ꯐꯝꯃꯒ ꯆꯥ ꯊꯛꯄ, ꯆꯥꯕ, ꯑꯁ ꯂꯣꯛꯇꯥꯛꯀꯤ ꯁꯣꯝꯒꯤ ꯐ꯭ꯔꯦꯁ ꯑꯦꯌꯥꯔꯒ ꯐꯪꯉꯒꯀꯣ ꯐꯝꯃꯒ ꯌꯦꯡꯕ ꯊꯤ ꯅꯨꯡꯉꯥꯏꯕꯅꯦ꯫ ꯁꯤꯅ ꯂꯣꯛꯇꯥꯛ ꯌꯧꯁꯤꯜꯂꯛꯑꯦ ꯃꯌꯥꯝ꯫ ꯐꯣꯟ ꯇꯧꯔꯛꯄ ꯃꯌꯥꯝꯁꯦ꯫ ꯐꯖꯕꯅꯦ ꯃꯐꯝꯁꯦ꯫ ꯏꯆꯟ ꯁꯤꯗ ꯅꯦꯠꯁꯦ ꯈꯔ ꯐꯪꯕ ꯋꯥꯕ, ꯑꯗꯨꯅꯅꯦ ꯆꯅꯨ ꯀꯣꯟꯊꯧ꯫ ꯖꯦꯁꯄꯔ ꯁꯅꯥꯊꯣꯏꯕꯧ꯫ ꯂꯥꯛꯇꯤ ꯂꯥꯛꯅꯤꯡꯉꯦ, ꯎꯄꯥꯏ ꯂꯩꯇꯦ ꯕ꯭ꯔꯣ꯫ ꯑꯦ, ꯊꯕꯛ ꯌꯥꯝ ꯆꯤꯜꯂꯕꯣ? ꯀꯣꯏꯊꯣꯛꯀꯗꯕꯅꯤ ꯀꯩꯅꯣ ꯉꯁꯤ꯫ ꯑꯁꯣꯝꯗ ꯐꯨꯝ ꯊꯥꯡꯉꯤ ꯃꯥꯜꯂꯦ꯫ ꯐꯨꯝ ꯀꯟꯅ ꯁꯦꯡꯉꯤ ꯃꯌꯥꯝ ꯁꯣꯝꯗ ꯄꯣꯛꯂꯦꯟ ꯇꯧꯔ꯫ ꯁꯨꯃꯥꯏꯅ ꯑꯗꯨꯝ ꯁꯦꯡ ꯂꯩꯇ꯭ꯔꯗꯤ꯫ ꯑꯁ, ꯑꯩꯈꯣꯏ ꯃꯃꯥꯡ ꯄꯨꯈ꯭ꯔꯤ ꯑꯆꯧꯕꯗꯣ ꯁꯨꯃꯥꯏꯅ ꯁꯦꯡꯕꯤꯔꯗꯤ ꯂꯪꯇ꯭ꯔꯤꯛ ꯂꯪꯒꯗꯕꯅꯤ꯫ ꯅꯤꯡꯊꯧ ꯃꯇꯝꯒꯤ ꯄꯨꯈ꯭ꯔꯤ ꯑꯃ ꯂꯩꯕꯀꯣ, ꯑꯩꯈꯣꯏ ꯃꯃꯥꯡꯗꯁꯨ, ꯑꯀꯣꯏꯕꯗ ꯃꯩꯇꯩ ꯇꯥꯔꯤꯅꯦꯕ꯫ ꯑꯗꯣ ꯁꯨꯃꯥꯏꯅ ꯁꯦꯡꯉꯗꯤ ꯊꯤ ꯅꯥꯟꯒꯗꯕꯅꯦ꯫ ꯕꯣꯠꯀ ꯊꯧꯅ ꯂꯩꯔꯦ ꯃꯌꯥꯝ꯫ ꯑꯗꯨꯅ ꯀꯣ ꯇꯧꯕ꯫ ꯅꯣꯡꯃꯩ ꯆꯔꯥ ꯏꯕꯨꯡ ꯀꯁꯥꯔꯣꯝꯗ ꯂꯥꯛꯑꯝꯃꯦ ꯍꯥꯟꯅ ꯀꯜꯂꯤꯀꯥꯟꯗ꯫ ꯍꯧꯖꯤꯛꯅꯅꯦ ꯀꯁꯥꯔ ꯂꯝꯕꯤ, ꯑꯩꯈꯣꯏ ꯑꯁꯥꯝ ꯃꯅꯨꯡ ꯑꯣꯏꯔꯁꯨꯀꯣ, ꯀꯁꯥꯔ ꯆꯠꯄꯁꯦ ꯌꯥꯝ ꯊꯤꯅ ꯂꯥꯞꯄꯦꯕ꯫ ꯑꯗꯨꯅ ꯍꯥꯏꯗꯤ ꯁꯣꯝꯗꯅ ꯐꯠ ꯂꯥꯎꯅ ꯂꯥꯛꯄꯗ ꯁꯨꯕꯤꯙꯥ ꯆꯥꯕ꯫ ꯑꯗꯨꯕꯨ ꯍꯣꯏ, ꯂꯥꯛꯇꯤ ꯂꯥꯛꯀꯅꯦꯅ ꯈꯜꯂꯦ꯫ ꯂꯥꯛꯄ ꯀꯥꯟꯗ ꯂꯣꯏ ꯊꯦꯡꯅꯁꯤ꯫ ꯃꯌꯥꯝ, ꯑꯥꯏ ꯂꯚ ꯂꯣꯛꯇꯥꯛꯀ ꯌꯧꯁꯤꯜꯂꯦ꯫ ꯑꯥꯏ ꯂꯚ ꯂꯣꯛꯇꯥꯛ ꯊꯣꯛꯂꯦ ꯁꯤꯗ꯫ ꯃꯌꯥꯝ ꯂꯥꯛꯅꯔꯤꯁꯦ꯫ ꯀꯪꯂꯦꯟ ꯌꯦꯡꯕ ꯃꯌꯥꯝ ꯀꯣꯏꯊꯅꯔꯤꯁꯦ ꯃꯌꯥꯝ꯫ ꯒꯥꯔꯤ ꯉꯥꯛꯇ ꯄꯩ ꯂꯩꯔꯦ꯫ ꯒꯥꯔꯤ꯫ ꯌꯨꯝꯗ ꯂꯩꯇꯦ ꯕ꯭ꯔꯣ, ꯂꯥꯞꯅ ꯂꯩꯌꯦ, ꯑꯗꯨꯅꯅꯦ ꯑꯃꯨꯛꯇꯪ ꯄꯨꯟꯁꯦ ꯆꯠꯇ꯭ꯔꯤꯉꯩꯗ꯫ ꯍꯣꯏ, ꯍꯣꯏ ꯕ꯭ꯔꯣ, ꯑꯗꯨꯝ ꯄꯥꯎ ꯐꯥꯎꯕꯤꯔꯛꯑꯣ, ꯏꯟꯁꯇꯥꯒ꯭ꯔꯥꯝꯗ, ꯐꯦꯁꯕꯨꯛꯇꯨꯗ ꯍꯦꯛꯇ ꯐꯣꯟ ꯅꯝꯕꯔ ꯂꯧꯅꯔꯒ ꯄꯥꯎ ꯐꯥꯎꯅꯁꯤ꯫ ꯑꯩ ꯂꯩꯈꯤꯅꯤꯌꯦ ꯈꯔꯅꯤ꯫ ꯇꯣꯡꯁꯤꯔꯥ? ꯇꯣꯡꯉꯣꯏꯗ꯭ꯔꯣ? ꯑꯗꯨꯒ ꯄꯨꯜꯂ ꯂꯣꯏꯔꯦ꯫ ꯂꯥꯏꯚ ꯀꯟꯅ ꯊꯥꯔꯤꯕ꯫ ꯇꯅꯨꯖꯥ ꯂꯥꯏꯁ꯭ꯔꯝ, ꯀꯅꯥ ꯀꯅꯥ ꯆꯠꯂꯤꯅꯣ? ꯆꯠꯂꯛꯀꯦꯁꯦ꯫ ꯁꯣꯝꯗ ꯑꯩꯈꯣꯏꯒꯤ ꯕ꯭ꯔꯗꯔ ꯂꯩꯔꯦ꯫ ꯁꯣꯝꯗ ꯃꯌꯥꯝ ꯇꯨ, ꯑꯩꯒꯤ ꯀꯛꯆꯤꯡꯗꯒꯤ ꯏꯆꯟ ꯕꯤꯖꯌꯥ ꯂꯩꯔꯦ꯫ ꯁꯣꯝꯗ ꯑꯩꯒ ꯂꯥꯛꯃꯤꯟꯅꯕ ꯁꯤꯕꯥꯅꯟ ꯂꯩꯔꯦ꯫ ꯁꯣꯝꯗ ꯏꯆꯟ ꯔꯣꯖꯤꯅꯥ ꯂꯩꯔꯦ꯫ ꯑꯗꯨꯒ ꯑꯩꯈꯣꯏ ꯊꯣꯏꯕꯗꯤ, ꯊꯣꯏꯕꯁꯨ ꯎꯠꯂꯣꯅꯦ꯫ ꯊꯣꯏꯕ, ꯇꯨ꯫ ꯑꯥꯏ, ꯊꯣꯏꯕ꯫ ꯑꯥꯗ ꯄꯥꯏꯕ ꯇꯟꯗꯟ, ꯃꯅꯤꯡꯗ ꯇꯣꯔꯆ ꯂꯥꯏꯠ ꯄꯥꯟꯕꯅꯤ꯫ ꯑꯩ ꯁꯨꯃꯥꯏꯅ ꯆꯠꯂꯒ ꯃꯣꯏꯗ ꯈꯔ ꯃꯌꯥꯝ ꯀꯨꯝꯃꯒꯦꯀꯣ꯫ ꯑꯗꯨꯗꯤ ꯌꯧꯔꯕꯅꯤꯅ ꯀꯨꯝ ꯇꯥꯕꯅꯤ꯫ ꯑꯁ, ꯅꯨꯡꯁꯥꯁꯤꯗꯤ ꯂꯣꯏꯔꯦ ꯃꯌꯥꯝ꯫ ꯑꯔꯦ ꯃꯌꯥ, ꯑꯔꯦ꯫ ꯃꯌꯥꯝ ꯑꯝꯇ ꯉꯥꯏꯕꯤꯌꯨꯀꯣ꯫ ꯌꯧꯔꯦ꯫ ꯀꯌꯥꯗ ꯅꯨꯡꯉꯥꯏꯕ, ꯀꯌꯥꯗ ꯅꯨꯡꯉꯥꯏꯕ꯫ ꯑꯩꯕꯨꯁꯨ ꯈꯔ ꯄꯨꯕꯤꯔꯣ꯫ ꯃꯌꯥꯝ ꯌꯧꯔꯦ ꯂꯣꯛꯇꯥꯛ꯫ ꯅꯨꯡꯁꯥꯁꯤꯗꯤ ꯂꯣꯏꯔꯦ ꯃꯌꯥꯝ꯫ ꯁꯤꯅꯤꯁꯦ ꯅꯨꯡꯁꯥꯁꯦ ꯌꯦꯡꯉꯨꯁꯦ ꯃꯌꯥꯝ꯫ ꯂꯣꯏꯔꯦ, ꯃꯤꯠꯀ ꯄꯥꯡ ꯉꯝꯗꯦ꯫ ꯕꯦꯛ ꯀꯦꯃꯦꯔꯥꯗ ꯎꯠꯂꯛꯀꯦꯀꯣ꯫ ꯁꯤ ꯌꯧꯔꯦ ꯁꯦ ꯃꯌꯥꯝ꯫ ꯂꯣꯛꯇꯥꯛ꯫ ꯁꯤꯗ ꯂꯩꯔꯦ ꯁꯤꯕꯅꯟ꯫ ꯁꯤꯕꯅꯟ ꯂꯩꯔꯦꯀꯣ ꯁꯤꯃ꯫ ꯀꯅꯥꯏ ꯐꯣꯟ ꯑꯅꯤ ꯄꯥꯏꯕꯅꯣ? ꯁꯤꯅꯦ ꯃꯌꯥꯝ꯫ ꯕ꯭ꯔꯣ, ꯉꯥꯏꯈꯣꯀꯣ ꯃꯌꯥꯝ꯫ ꯍꯣꯏ, ꯆꯥꯟꯅꯔꯗꯤ ꯑꯩ ꯃꯦꯁꯦꯖꯁꯦ ꯄꯥꯕ ꯅꯪꯍꯧꯗ꯭ꯔꯦ, ꯃꯤ ꯅꯨꯡꯉꯥꯏꯅꯔꯣꯏ꯫ ꯂꯥꯏꯁ꯭ꯔꯝ ꯁꯤꯡ, ꯕ꯭ꯔꯣ, ꯗꯦꯠ ꯀꯌꯥ ꯐꯥꯎꯕ ꯂꯩꯈꯤꯗꯣꯏꯅꯣ? ꯈꯔꯗꯤ ꯂꯩꯈꯤꯅꯤ, ꯑꯥꯒꯁ ꯐꯥꯔꯁ ꯋꯤꯛ ꯐꯥꯎ ꯂꯩꯈꯤꯅꯤ꯫ ꯖꯤ ꯁꯨꯔꯣꯗꯣꯅꯤ, ꯕ꯭ꯔꯣ, ꯎꯠꯂꯛꯑꯣ꯫ ꯎꯠꯂꯛꯏ, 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 ꯎꯠꯂꯛꯏ꯫ ꯖꯦꯁꯄꯔ ꯕ꯭ꯂꯣꯛ, ꯀꯔꯝ ꯀꯥꯟꯗ ꯍꯟꯗꯣꯏꯅꯣ? ꯑꯥꯒꯁꯀꯤ ꯐꯥꯔꯁ ꯋꯤꯛ ꯐꯥꯎ ꯂꯩꯈꯤꯅꯤ꯫ ꯆꯥꯅꯨ ꯀꯣꯟꯊꯧ, ꯕ꯭ꯔꯣꯅ ꯏꯝꯐꯥꯜꯗ ꯀꯣꯏꯔꯒ ꯑꯩꯁꯨ ꯌꯥꯝ ꯆꯠꯅꯤꯡꯉꯦꯕꯨ꯫ ꯑꯁ, ꯅꯨꯡꯉꯥꯏꯕꯅꯦ, ꯀꯣꯏꯊꯣꯔꯛꯑꯣ꯫ ꯌꯥꯝ ꯅꯨꯡꯉꯥꯏꯕꯅꯦ꯫ ꯑꯦ, ꯁꯣꯔꯤ, ꯅꯩꯗ꯭ꯔꯣ? ꯅꯩ, ꯅꯩ, ꯅꯩ꯫ ꯁ꯭ꯔꯤꯡꯗꯥ ꯁꯂꯥꯝ ꯇꯤꯚꯤ, ꯗꯥꯅꯥꯎ ꯀꯥꯏ ꯀꯥꯏ ꯀꯣꯏꯔꯤꯅꯣ? ꯃꯕꯨꯡꯁꯦ ꯌꯥꯝ ꯀꯣꯏꯊꯔꯦꯗ꯫ ꯅꯠꯇꯦꯗ, ꯀꯥꯡꯂꯦꯟꯒꯤ ꯂꯝꯗ ꯊꯣꯛꯂꯛꯄꯅꯦ ꯏꯆꯟꯁꯤꯡꯒꯀꯣ꯫ ꯑꯗꯨꯒ ꯃꯣꯏꯕꯨ ꯉꯥꯏꯍꯥꯛꯇꯪ ꯀꯣꯏꯍꯟꯒꯦꯅ ꯊꯣꯛꯂꯛꯄꯅꯦ꯫ ꯀꯗꯥꯏꯋꯥꯏꯗꯅꯣ? ꯁꯤꯖ ꯂꯥꯏꯁ꯭ꯔꯝꯀꯣ꯫ ꯀꯩꯅꯣꯗꯅꯦ, ꯂꯣꯛꯇꯥꯛ꯫ ꯑꯁ, ꯑꯩ ꯀꯥꯎꯊꯣꯛꯎꯔꯅꯤ꯫ ꯏꯆꯟ ꯕꯤꯖꯌꯥꯗꯤ ꯆꯠꯄ ꯄ꯭ꯔꯣꯕ꯭ꯂꯦꯝ ꯑꯣꯏꯕꯅꯦ, ꯌꯥꯝ ꯂꯥꯞꯐꯥꯎ ꯆꯠꯄ ꯉꯝꯒꯗꯧ ꯃꯥꯟꯗꯦ꯫ ꯑꯩ ꯅꯨꯡꯁꯥꯁꯤꯗꯤ ꯁꯤ ꯃꯌꯥꯝ꯫ ꯑꯁ, ꯁꯤꯁꯤꯅꯦ ꯑꯃꯨꯛꯇꯣ꯫ ꯁꯤꯁꯤꯅ ꯐꯨꯕꯗꯅꯦ ꯑꯩꯈꯣꯏꯅ ꯚꯣꯇꯔ IDꯒꯤ ꯑꯥꯙꯥꯔꯗꯒ ꯌꯥꯎꯕ ꯁꯛ ꯑꯣꯜꯂꯤꯗꯣ ꯁꯤꯁꯤꯅꯅꯦ ꯃꯦꯝ꯫ ꯃꯅꯤꯄꯨꯔ ꯂꯥꯛꯄꯗꯩ ꯀꯥꯔꯕꯅꯦ ꯑꯩꯁꯨ ꯐꯖꯅ꯫ ꯀꯩꯅꯣ? ꯀꯣꯏꯔꯣꯏꯔꯦ ꯀꯩꯅꯣ? ꯑꯩ ꯁꯣꯝꯗ ꯀꯣꯏꯆꯠ ꯆꯠ ꯂꯩꯔꯦ ꯑꯉꯥꯎꯕ ꯇꯧꯅ꯫ ꯂꯥꯏꯚ ꯊꯥꯔ ꯑꯉꯥꯎꯕ ꯇꯧꯅ ꯆꯠꯈꯤ ꯍꯥꯏ ꯆꯨꯝꯕꯖꯥꯠꯅꯦ꯫ ꯃꯌꯥꯝꯒꯤ ꯀꯣꯏꯁꯟ ꯑꯟꯁꯔ ꯍꯟꯅꯕ ꯍꯣꯠꯅꯕꯗ ꯑꯩꯁꯦ ꯑꯉꯥꯎꯕ ꯇꯧꯅ ꯀꯣꯏꯆꯠ ꯆꯠꯂꯦꯕ ꯏꯇꯣꯝꯇꯅ꯫ ꯍꯣꯏ, ꯅꯣꯏ ꯈꯨꯝꯗꯦ ꯀꯩꯒꯤꯅꯣ? ꯑꯕꯨꯡꯉꯣ, ꯃꯌꯥꯝꯗ ꯍꯥꯏ ꯇꯧ꯫ ꯁꯤ ꯁꯨꯔꯖꯀꯤ ꯃꯆꯥꯅꯨꯄꯥꯅꯦ꯫ ꯍꯥꯏ ꯇꯧ꯫ ꯑꯕꯨꯡꯉꯣ꯫ ꯍꯥꯏ ꯇꯧ꯫ ꯁꯨꯅꯤꯜ ꯀꯣꯟꯊꯧꯖꯝ, ꯍꯥꯏ ꯗꯗꯥ, ꯍꯥꯏ, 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 ꯁꯨꯅꯤꯜ꯫ ꯂꯥꯏꯁ꯭ꯔꯝ ꯖꯦꯇꯤꯜ ꯈꯨꯃꯟ꯫ ꯍꯥꯏ ꯕ꯭ꯔꯣ, ꯍꯥꯏ, ꯂꯥꯏꯁ꯭ꯔꯝ ꯖꯦꯇꯤꯜ, ꯖꯦꯠꯂꯤ꯫ ꯆꯅꯨ ꯀꯣꯟꯊꯧ, ꯑꯩꯁꯨ ꯏꯝꯐꯥꯜꯒꯤꯅꯦ ꯕ꯭ꯔꯣ, ꯍꯧꯖꯤꯛꯄꯨꯗꯤ ꯀꯁꯥꯔꯗ ꯂꯩꯔꯦ ꯕ꯭ꯔꯣ꯫ ꯑꯣ, ꯑꯠꯆꯥ, ꯑꯠꯆꯥ꯫ ꯑꯗꯨꯗꯤ ꯅꯪꯅ ꯍꯦꯟꯅ ꯈꯪꯉꯝꯃꯅꯤ, ꯏꯆꯟ꯫ ꯃꯥ ꯀꯨꯝꯃꯔꯣꯏꯔ ꯀꯩꯅꯣ? ꯍꯥ? ꯃꯥ ꯀꯨꯝꯃꯔꯣꯏꯔ ꯀꯩꯅꯣ? ꯏꯆꯟ ꯀꯨꯝꯃꯔꯣꯏ, ꯃꯔꯝꯗꯤ ꯃꯥ ꯗꯤꯁꯇꯦꯟꯁꯁꯦ ꯂꯥꯞꯄꯤꯗꯣ, ꯆꯠꯄꯗ ꯈꯤꯇꯪ ꯄ꯭ꯔꯣꯕ꯭ꯂꯦꯝ ꯑꯣꯏꯅꯤ꯫ ꯑꯗꯨꯅ ꯑꯁ, ꯁꯤꯕꯥꯅꯟ, ꯑꯩꯁꯨ ꯒꯥꯔꯤꯗ ꯀꯨꯏꯅ ꯇꯣꯡꯕꯒꯤ ꯈꯣꯡꯁꯦ ꯈꯤꯇꯪ ꯁꯦꯝꯒꯦ, ꯑꯝꯇ ꯄꯥꯏꯌꯨꯗꯣ꯫ ꯌꯥꯝ ꯈꯣꯡ ꯑꯝꯇ ꯁꯦꯝꯈꯤꯒꯦꯀꯣ꯫ ꯄꯥꯏꯌꯨ, ꯑꯃꯨꯛ আপোনাৰ ফালে হৈ আছে এইটো? আপোনাৰ ফালে হৈছে? ব্ৰেক হৈছে নেকি? অ, ব্ৰেক হৈছে। ব্ৰেক হৈছে নেকি? ꯁꯥꯡꯉꯤ ꯌꯥꯝꯅ꯫ ꯏꯟꯁꯤꯜꯂꯦ ꯌꯦꯡꯉꯣ ꯑꯩꯉꯣꯟꯗ꯫ ꯅꯪ ꯆꯩꯗꯤ ꯐꯖꯅ ꯂꯩꯔꯦ ꯁꯨꯔꯖ꯫ ꯆꯠꯂꯁꯤ ꯃꯌꯥꯝ꯫ ꯃꯥꯅꯤ, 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 ꯃꯅꯤꯄꯨꯔꯗ ꯂꯥꯛꯄꯗꯩ ꯃꯨꯁꯤꯜꯂꯕꯅꯤ꯫ ꯌꯨꯝ ꯆꯠꯂ ꯑꯃꯨꯛ ꯉꯧꯍꯜꯂꯒꯦ ꯃꯌꯥꯝ꯫ ꯌꯨꯝꯗꯅ ꯆꯪ ꯂꯩꯕꯅꯤꯅ, ꯁꯤꯗꯅ ꯅꯨꯡꯇꯤꯒꯤ ꯊꯣꯛꯂꯛꯄꯅꯤꯅ ꯁꯕꯁꯀ꯭ꯔꯥꯏꯕꯔ ꯑꯃ ꯑꯃꯨꯛ꯫ ꯑꯗꯨꯗꯨꯅꯅꯤ ꯃꯌꯥꯝ꯫ ꯑꯣ, ꯗꯥ ꯅꯟꯗꯨ ꯈꯣꯏꯗ ꯑꯣꯏꯁꯨ ꯌꯥꯏꯌꯦ꯫ ꯗꯥ ꯅꯟꯗꯨ ꯈꯣꯏꯗꯁꯨ ꯑꯗꯨꯝ ꯄꯨꯜꯂꯦ꯫ ꯆꯥꯅꯤꯡꯕ ꯍꯥꯏꯕꯨ ꯅꯪꯅ ꯄꯤꯖꯅꯤꯡꯕꯗꯣ ꯑꯗꯨꯝ ꯆꯥꯅꯤꯕ꯫ ꯑꯩꯒꯤꯗꯤ ꯁꯤ ꯆꯥꯕ ꯇꯥꯏ, ꯁꯤ ꯆꯥꯕ ꯇꯥꯏ ꯍꯥꯏꯕ ꯂꯩꯇꯦ꯫ ꯑꯃ ꯍꯦꯛꯇ ꯆꯥꯒꯅꯤ꯫ ꯕꯣꯠ ꯇꯣꯡꯒꯗ꯭ꯔꯥ ꯅꯪ? ꯍꯥ? ꯇꯣꯡꯉꯣꯏꯀꯣ? ꯑꯁ꯭ꯋꯥꯏꯐꯥꯎ ꯆꯠꯂꯁꯤ ꯂꯥꯛꯑꯣ꯫ ꯃꯌꯥꯝ ꯑꯩ ꯕꯦꯛ ꯎꯠꯂꯛꯀꯦꯀꯣ꯫ ꯀꯩ ꯍꯥꯏꯅꯣ? ꯑꯦꯟꯇ꯭ꯔꯤ ꯐꯤꯁꯦ ꯀꯥꯞꯄꯝꯕꯗꯣ ꯁꯤꯗ꯫ ꯖꯤꯄꯦ ꯀꯥꯞꯄ ꯌꯥꯒꯗ꯭ꯔꯥ? ꯑꯦꯟꯇ꯭ꯔꯤ ꯐꯤ, ꯑꯦꯟꯇ꯭ꯔꯤ ꯐꯤ ꯇꯧꯗꯣꯏꯔꯣ? ꯖꯤꯄꯦ ꯇꯧꯕ ꯌꯥꯒꯗ꯭ꯔꯥ? ꯑꯗꯨꯅꯅꯦ ꯑꯩ ꯄꯩꯁꯥ ꯀꯦꯁ ꯑꯝꯇ ꯌꯥꯎꯗ꯭ꯔꯦ꯫ ꯃꯌꯥꯝ ꯕꯣꯠ ꯇꯣꯡ ꯇꯣꯡꯗꯕ ꯑꯦꯟꯇ꯭ꯔꯤ ꯐꯤ ꯃꯊꯧ ꯇꯥꯏ ꯍꯥꯏ꯫ ꯈꯥꯇꯣꯟꯗ ꯑꯦꯝ ꯄꯨꯇꯤꯟ ꯅꯥꯎ꯫ ꯍꯣꯏ, ꯑꯊꯨꯕꯤꯗ ꯄꯥꯎ ꯐꯥꯎꯕꯤꯔꯛꯑꯣ, ꯖꯦꯁꯄꯔ꯫ ꯏꯆꯦ ꯏꯌꯥꯝꯕ, ꯑꯩꯁꯨ ꯀꯥꯡꯂꯦꯟꯒꯤ ꯀꯣꯏꯕ ꯉꯥꯏꯍꯥꯛ ꯊꯣꯛꯀꯦ ꯇꯧꯕꯅꯦ꯫ ꯊꯥꯎ ꯍꯥꯟꯅꯕ ꯄꯩꯁꯥ ꯂꯩꯇ꯭ꯔꯦ꯫ ꯂꯨꯄꯥ 100ꯗꯪ ꯖꯤꯄꯦ ꯀꯥꯞꯄꯤꯔꯛꯑꯣ, ꯑꯩꯒꯤ ꯅꯝꯕꯔꯗ ꯍꯥꯏꯖꯔꯛꯀꯦ꯫ ꯄꯦꯜꯂꯦ ꯁꯩꯇꯥ꯫ ꯅꯪꯒꯤ ꯅꯝꯕꯔꯗꯣ ꯁꯤꯗ ꯊꯥꯗꯣꯔꯛꯑꯣ, ꯑꯩ ꯀꯥꯞꯄꯤꯔꯛꯑꯒꯦ꯫ ꯏꯕꯨꯡꯕꯨ ꯅꯆꯟꯅ ꯌꯥꯝ ꯎꯅꯅꯤꯡꯉꯤ, ꯆꯥꯛ ꯆꯔꯥ ꯑꯝꯇ ꯏꯕꯨꯡꯒ ꯆꯥꯃꯤꯟꯅꯅꯤꯡꯉꯤ꯫ ꯑꯦꯂꯥꯡꯕꯝ ꯄ꯭ꯔꯦꯃꯤꯂꯥ꯫ ꯍꯣꯏ, ꯌꯥꯏꯌꯦ, ꯄꯨꯟꯁꯦ꯫ ꯏꯟꯁꯇꯥꯒ꯭ꯔꯥꯝꯗ ꯅꯠꯇ꯭ꯔ ꯐꯦꯁꯕꯨꯛꯇ ꯄꯥꯎ ꯐꯥꯎꯕꯤꯔꯛꯑꯣ꯫ ꯈꯥꯇꯣꯟ꯫ ꯗꯥꯏꯃꯟ ꯏꯟꯖꯟ ꯃꯤꯖꯤꯌꯥ ꯌꯥꯎꯗ꯭ꯔꯣ? ꯌꯥꯎꯋꯦ, ꯃꯥꯗꯣ ꯀꯩꯅꯣ ꯇꯧꯕ, ꯒꯥꯔꯤꯗꯒꯤ ꯁꯤ ꯌꯥꯝ ꯂꯝꯁꯥꯡꯅꯤꯅ ꯃꯥ ꯆꯠꯄ ꯉꯝꯃꯣꯏꯌꯦ꯫ ꯆꯠꯄ ꯉꯝꯃꯣꯏꯗꯕꯅꯤꯅ ꯃꯥꯕꯨ ꯀꯥꯔꯗ ꯊꯝꯕꯤꯔꯝꯃꯦ꯫ ꯕꯣꯠꯁꯦ ꯍꯥꯟꯅ ꯇꯣꯡꯉꯦꯗ, ꯑꯩꯗꯤ ꯂꯥꯛꯃꯟꯗꯅ ꯁꯤ ꯕ꯭ꯂꯣꯛꯇ ꯑꯗꯨꯝ ꯑꯅꯤ ꯑꯍꯨꯝꯂꯛ ꯌꯥꯎꯔꯝꯃꯅꯤ꯫ ꯂꯥꯛꯃꯟꯗꯅ ꯃꯌꯥꯝ ꯑꯃ ꯂꯥꯛꯑꯦ ꯍꯥꯏꯇꯥꯔꯦ꯫ ꯍꯣꯏ, ꯍꯦꯔꯣ, ꯃꯦꯁꯦꯖ ꯇꯧꯕꯤꯔꯣ꯫ ꯑꯁ꯫ ꯏꯃꯥꯅ ꯃꯦꯁꯦꯖ ꯌꯥꯝ ꯇꯧꯔꯦ ꯁꯤ ꯂꯥꯛꯄ꯫ ꯑꯦ, ꯁꯥꯞꯆꯤꯟꯈ꯭ꯔꯦ꯫ ꯕꯣꯠ ꯇꯣꯡꯕꯁꯨ ꯐꯤ ꯌꯥꯝ ꯂꯧꯕꯅꯦ꯫ ꯆꯅꯨ ꯀꯣꯟꯊꯧ, ꯕ꯭ꯔꯣ, ꯀꯁꯥꯔꯗꯁꯨ ꯂꯥꯛꯑꯣ, ꯅꯣꯡꯃ ꯀꯣꯏꯔꯛꯀꯦ, ꯀꯣꯏꯔꯛꯀꯦ꯫ ꯑꯁꯤ ꯎꯔꯨꯝ ꯐꯥꯎ ꯆꯠꯂꯨꯁꯤꯔꯣ? ꯑꯩ ꯌꯥꯝ ꯆꯠꯂꯔꯣꯏ꯫ ꯂꯥꯛꯃꯟꯗꯅ ꯑꯩꯗꯤ ꯕ꯭ꯂꯣꯛꯇ ꯑꯅꯤ ꯑꯍꯨꯝꯂꯛ ꯁꯨꯔꯕꯅꯤ ꯂꯥꯛꯃꯟꯗꯅ꯫ ꯃꯌꯥꯝ ꯅꯨꯡꯁꯥꯁꯤꯗꯤ ꯁꯤꯅꯤ ꯃꯌꯥꯝ꯫ ꯂꯣꯏꯔꯦ, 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 ꯂꯣꯏꯔꯦ꯫ ꯃꯌꯥꯝ ꯎꯠꯂꯛꯀꯦ, ꯉꯥꯏꯕꯤꯌꯨꯀꯣ꯫ ꯁ꯭ꯋꯥꯏꯗ ꯅꯨꯡꯁꯤꯠ ꯈꯔ ꯁꯤꯠꯂꯤ꯫ ꯁ꯭ꯋꯥꯏꯁꯤꯒ ꯂꯩꯔꯒꯦ꯫ ꯁꯤ ꯃꯌꯥꯝ ꯌꯥꯝ ꯐꯖꯕꯅꯦ꯫ ꯐꯖꯗ꯭ꯔꯥ ꯁꯦ? ꯅꯨꯡꯁꯤꯠꯁꯨ ꯁꯤꯠꯂꯦ꯫ ꯁ꯭ꯋꯥꯏꯗꯒꯤꯗꯤ ꯂꯦꯡꯉꯔꯣꯏ꯫ ꯑꯩꯒꯤ ꯄꯣꯁꯁꯦ ꯎꯠꯂꯛꯀꯦꯁꯦ꯫ ꯔꯣꯖꯤꯅꯥ, ꯑꯩ ꯄꯣꯁꯁꯦ ꯎꯠꯂꯛꯎꯅꯦꯁꯦ꯫ ꯃꯌꯥꯝ, ꯑꯩ ꯅꯨꯡꯁꯤꯠ ꯆꯥꯏꯁꯦ ꯎꯠꯂꯛꯀꯦꯀꯣ, ꯑꯩ ꯂꯩꯁꯦ꯫ ꯁꯣꯝ ꯂꯩ, ꯁꯣꯝ ꯂꯩ꯫ ꯁꯦ, ꯁꯤꯁꯤꯅ ꯁ꯭ꯂꯣꯄꯤꯡ ꯑꯣꯏꯕꯅꯤꯅꯀꯣ, ꯁꯤꯁꯦ ꯄꯥꯏꯔꯦ꯫ ꯁꯤꯗꯩꯁꯤꯒ ꯂꯩꯔꯗꯕꯅꯤ ꯉꯥꯛꯇꯪ꯫ ꯁꯤꯗꯤ ꯉꯥꯛꯊꯕꯁꯨ ꯌꯥꯔꯦ꯫ ꯅꯨꯡꯁꯤꯠ ꯁꯤꯠꯂꯦ꯫ ꯁꯤ ꯃꯐꯝꯁꯤꯅ ꯅꯨꯡꯉꯥꯏ꯫ ꯑꯗꯨꯅ ꯑꯩ ꯁ꯭ꯋꯥꯏꯁꯤꯒ ꯂꯩꯔꯒ ꯃꯣꯏ ꯑꯁ꯭ꯋꯥꯏꯐꯥꯎ ꯀꯣꯏꯖꯔꯨꯁꯦ꯫ ꯑꯁ, ꯅꯨꯡꯁꯥ ꯑꯁ꯭ꯋꯥꯏꯗ ꯆꯠꯂꯨꯁꯦ꯫ ꯁꯤꯕꯟ! ꯑꯩꯗꯤ ꯂꯥꯏꯅ ꯑꯩꯒꯥ ꯐꯥꯎ ꯃꯨꯈ꯭ꯔꯦ ꯍꯟꯗꯛꯇꯤ꯫ ꯌꯥꯝ ꯉꯧꯕ ꯃꯤꯅꯦ, ꯃꯥ ꯐꯥꯎ ꯃꯨꯈ꯭ꯔꯦ꯫ ꯑꯁ, ꯀꯩꯅꯣꯝ ꯇꯧꯋꯦ꯫ ꯔꯣꯖꯤꯅꯥ ꯉꯧꯁꯣꯛ ꯉꯧꯕꯁꯤ ꯔꯣꯖꯤꯅꯥ꯫ ꯁꯨꯔꯖꯇꯤ, ꯋꯥꯎ! ꯁꯨꯔꯖꯇꯤ ꯊꯣꯛꯇ꯭ꯔꯦ꯫ ꯀꯩꯒꯤꯅꯣ ꯁꯨꯔꯖ ꯁꯨꯃꯥꯏꯅ ꯇꯧꯔꯤꯁꯦ? ꯑꯗꯨ ꯏꯐꯦꯛꯇꯨ ꯅꯝꯁꯤꯟꯕ ꯌꯦꯡꯉꯣ꯫ ꯏꯐꯦꯛꯇꯤ ꯅꯝꯗꯦ, ꯀꯩꯝꯇ ꯍꯥꯞꯇꯦ꯫ ꯈꯪꯗꯦ꯫ ꯑꯁ, ꯂꯣꯏꯔꯦ꯫ ꯅꯪ ꯐꯥꯎ ꯃꯨꯁꯤꯜꯂꯤꯀꯣ? ꯔꯣꯖꯤꯅꯥ ꯐꯥꯎ ꯉꯧꯈ꯭ꯔꯕꯁꯤ ꯐꯥꯎ ꯃꯨꯁꯤꯜꯂꯕꯅꯤꯅ ꯑꯩꯈꯣꯏꯗꯤ ꯀꯩꯅꯣ? ꯊꯤ ꯃꯣꯗꯦꯜ, ꯊꯤ ꯐꯤꯒꯔ ꯇꯥꯕꯅꯦ꯫ ꯊꯤ ꯐꯤꯒꯔ ꯇꯥꯕꯅꯦ꯫ ꯆꯠꯂꯣ, ꯅꯣꯏꯗꯤ ꯑꯁꯤꯐꯥꯎꯗꯤ ꯀꯣꯏꯔꯛꯆꯣꯅ꯫ ꯕꯥꯕꯨ꯫ ꯆꯠꯁꯤ, ꯆꯠꯁꯤ꯫ ꯑꯁꯤꯐꯥꯎ ꯀꯣꯏꯕꯤꯌꯨ, ꯆꯠꯁꯤ꯫ ꯐꯣꯇꯣ ꯈꯔ ꯅꯝꯕꯤꯌꯨ, ꯆꯠꯁꯤ꯫ ꯁꯦ, ꯃꯌꯥꯝ, ꯃꯧ ꯑꯣꯏꯔꯁꯨ ꯁꯨꯃꯥꯏꯅ ꯐꯤꯒꯔ ꯇꯥꯅꯕ ꯍꯣꯠꯅꯒꯗꯕꯁꯦ꯫ ꯃꯥ ꯀꯌꯥꯝ ꯖꯤꯝ ꯆꯠꯂꯤ ꯈꯪꯕ꯭ꯔꯥ? ꯀꯌꯥꯝ ꯗꯥꯏꯇꯤꯡ ꯇꯧꯏ ꯈꯪꯕ꯭ꯔꯥ, ꯃꯌꯥꯝꯁꯦ? ꯁꯨꯔꯖꯀꯤ ꯁꯥꯏꯁꯦ, ꯑꯩꯈꯣꯏꯒꯤ ꯏꯆꯟꯁꯦ꯫ ꯆꯠꯂꯣ, ꯅꯪꯁꯨ ꯉꯥꯏꯍꯥꯛ ꯀꯣꯏꯕꯤꯌꯨ ꯃꯣꯏꯒ꯫ ꯍꯥꯏ, ꯇꯜꯂꯦ, ꯊꯣꯛꯄ ꯁꯥꯏ꯫ ꯃꯦꯁꯦꯖ ꯄꯥꯔꯛꯀꯦ ꯃꯌꯥꯝ, ꯁꯥꯡ ꯁꯥꯡꯅ ꯃꯦꯁꯦꯖ ꯏꯔꯛꯑꯕꯅꯤ, ꯄꯥꯕ ꯅꯪꯍꯧꯗ꯭ꯔꯦ꯫ ꯈꯥꯇꯣꯟ ꯇꯥꯏꯄꯣꯠꯇꯦ ꯅꯥꯎ, ꯑꯩꯒꯤ ꯏꯇꯥꯎ ꯑꯃ ꯌꯥꯎꯒꯗꯕꯗꯣ, ꯃꯥꯒꯤꯗꯣ ꯁꯧꯒ꯭ꯔꯤ ꯀꯥꯡꯁꯣꯏ ꯐꯖꯅ ꯊꯣꯡꯕꯤꯌꯨ ꯍꯥꯏꯕꯤꯌꯨ ꯏꯆꯟ ꯕꯤꯖꯌꯥꯗ꯫ ꯍꯣꯏ, ꯍꯣꯏ, ꯍꯣꯏ꯫ ꯏꯡꯕꯝ ꯄ꯭ꯔꯦꯃꯤꯂꯥ, ꯏꯕꯨꯡ ꯑꯩ ꯊꯥꯡꯃꯩꯕꯟꯗꯒꯤꯅꯦ, ꯅꯣꯡꯃ ꯃꯇꯥꯡ ꯆꯥꯕ ꯑꯃꯗ ꯏꯕꯨꯡꯒ ꯍꯥꯎꯕ ꯍꯥꯎꯇꯕ꯫ ꯍꯣꯏ, ꯁꯨꯃꯥꯏꯅ ꯍꯥꯏꯗꯤ ꯈꯪꯉꯣꯏꯕꯀꯣ, ꯑꯦꯂꯥꯡꯕꯝ ꯄ꯭ꯔꯦꯃꯤꯂꯥ꯫ ꯁꯨꯃꯥꯏꯅ ꯇꯧꯋꯣ꯫ ꯐꯦꯁꯕꯨꯛꯇ ꯅꯠꯇ꯭ꯔꯒ ꯏꯟꯁꯇꯥꯒ꯭ꯔꯥꯝꯗ ꯍꯟꯖꯤꯟ ꯍꯟꯖꯤꯟ ꯍꯥꯏꯖꯩꯗꯨꯅꯤꯀꯣ꯫ ꯌꯥꯡꯄꯨꯇꯤ ꯅꯥꯎ ꯍꯥꯏ ꯂꯩꯕꯅꯦ, ꯃꯦꯁꯦꯖ ꯑꯃ ꯇꯧꯁꯤꯜꯂꯣ, ꯐꯣꯟ ꯅꯝꯕꯔ ꯄꯥꯎ ꯐꯥꯎꯅꯔꯁꯤ꯫ ꯑꯗꯨꯒ ꯑꯗꯨꯝ ꯑꯩꯗꯤ ꯏꯝꯐꯥꯜ ꯃꯅꯨꯡ ꯂꯩꯕꯅꯤꯅ ꯁꯠ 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 ꯎꯅꯕ ꯌꯥꯅꯤ꯫ ꯐꯖꯅ ꯂꯣꯏꯔꯝꯃꯦ ꯃꯐꯝꯁꯦ꯫ ꯐꯖꯅ ꯂꯣꯏꯔꯕꯅꯦ, ꯐꯖꯔꯕꯅꯦ ꯁꯦ꯫ ꯕꯣꯠꯀ ꯇꯣꯡꯕ ꯊꯤ ꯅꯨꯡꯉꯥꯏꯕꯅꯦ꯫ ꯕꯣꯠ ꯇꯣꯡꯕꯩ ꯚꯤꯗꯤꯑꯣ ꯍꯥꯞꯈꯤꯕꯅꯦ ꯍꯥꯟꯅ ꯁꯝ ꯈꯤꯇꯪ ꯁꯥꯡꯉꯤꯉꯩꯗ꯫ ꯍꯧꯖꯤꯛ ꯇꯣꯡꯃꯟꯗꯅ ꯑꯩꯗꯤ ꯂꯥꯛꯃꯟꯗꯅ ꯁꯤ, ꯍꯥꯏꯗꯤ ꯀꯩ ꯍꯥꯏꯅꯤ, ꯉꯁꯤꯗꯤ ꯀꯥꯡꯂꯦꯟꯒꯤ ꯑꯗꯨꯝ ꯀꯣꯏꯊꯣꯔꯛꯄꯅꯤ ꯍꯥꯏꯇꯥꯔꯦ꯫ ꯃꯌꯥꯝꯁꯨ ꯂꯥꯛꯅꯔꯤꯁꯦ, ꯂꯣꯏ ꯂꯥꯛꯅꯩꯅꯦ ꯉꯁꯤ ꯀꯥꯡꯂꯦꯟꯒꯤ꯫ ꯑꯗꯨꯅ ꯆꯨꯝꯃꯛꯇꯤ ꯁꯟꯗꯦꯗ ꯂꯥꯛꯅꯕꯅꯦꯕ, ꯉꯁꯤꯗꯤ ꯀꯥꯡꯂꯦꯟꯅꯤꯅ ꯂꯣꯏꯅꯃꯛ ꯉꯥꯏꯍꯥꯛꯇꯪ ꯀꯣꯏꯊꯣꯛꯄ, ꯄꯣꯊꯥꯕ ꯂꯥꯛꯅꯔꯤꯕ ꯉꯥꯛꯇꯅꯦ꯫ ꯅꯠꯇꯦ, ꯑꯩꯈꯣꯏ ꯆꯠꯂꯤꯕ ꯂꯝꯕꯤꯁꯦ ꯁꯤ ꯑꯗꯨꯝ ꯆꯠꯂ ꯏꯁꯤꯡ ꯀꯨꯝꯊꯗꯣꯏꯔꯥ ꯅꯠꯇ꯭ꯔꯒ ꯑꯗꯩ ꯏꯔꯣꯏꯕ ꯍꯩꯇꯕ ꯑꯩꯈꯣꯏ ꯑꯍꯨꯝ ꯂꯥꯛꯑꯝꯃꯦ꯫ ꯏꯔꯣꯏꯕ ꯍꯩꯕ ꯁꯨꯔꯦꯁ ꯂꯩꯀꯥꯏ ꯂꯩꯍꯧꯔꯦ꯫ ꯏꯔꯣꯏ ꯍꯩꯕ ꯑꯗꯨꯝ ꯊꯤꯕ꯫ ꯀꯩꯅꯣ ꯂꯤꯠꯍꯟꯕꯅꯦ ꯑꯁꯤꯗ꯫ ꯑꯣ, ꯂꯥꯏꯐ ꯖꯦꯀꯦꯠ ꯂꯤꯠꯍꯟꯕꯅꯦ꯫ ꯃꯥꯅ ꯀꯥꯏ ꯆꯠꯈ꯭ꯔꯖꯥꯠꯅꯣ? ꯍꯣꯏ, ꯌꯥꯏ ꯏꯕꯨꯡ꯫ ꯍꯣꯏ, ꯍꯣꯏ, ꯑꯗꯨꯃꯥꯏꯅ ꯇꯧꯁꯦ꯫ ꯑꯩꯒꯤ ꯅꯝꯕꯔ ꯍꯥꯏꯖꯈ꯭ꯔꯕꯅꯦ, ꯀꯣꯃꯦꯟ ꯄꯥꯕꯤꯗ꯭ꯔꯦ꯫ ꯑꯣ, ꯌꯥꯏ, ꯌꯦꯡꯒꯦ, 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 ꯌꯦꯡꯒꯦ꯫ ꯀꯩꯅꯣꯗꯤ ꯑꯩꯈꯣꯏ ꯇꯣꯝꯕꯤꯗꯨꯅ ꯀꯥꯏ ꯆꯠꯈ꯭ꯔꯕ? ꯅꯪꯒꯤ ꯅꯝꯕꯔꯁꯤꯗ ꯊꯣꯛꯇꯦ, ꯏꯅꯥꯎ꯫ ꯌꯨꯇ꯭ꯌꯨꯕꯇ ꯀꯝꯃ꯭ꯌꯨꯅꯤꯇꯤ ꯒꯥꯏꯗꯂꯥꯏꯟ ꯂꯩꯒꯨꯝ ꯇꯧꯕꯅꯦ꯫ ꯃꯌꯥꯝꯁꯨ ꯎꯕꯤꯔꯝꯒꯅꯤ꯫ ꯑꯩ ꯅꯉꯣꯟꯗ ꯂꯨꯄꯥ 100 ꯀꯥꯞꯄꯗꯣ ꯀꯔꯤꯝ ꯅꯠꯇꯦ, ꯌꯥꯝ ꯅꯨꯡꯁꯤꯅ ꯀꯥꯞꯄꯤꯔꯛꯈꯤ꯫ ꯑꯗꯣ ꯅꯪꯒꯤ ꯀꯩꯅꯣꯗꯣ ꯅꯝꯕꯔ ꯊꯣꯛꯇꯦ, ꯕ꯭ꯔꯗꯔ꯫ ꯂꯥꯡꯕꯝ ꯄ꯭ꯔꯦꯃꯤꯂꯥ, ꯍꯣꯏ, ꯌꯥꯏꯌꯦ꯫ ꯃꯌꯥꯝ ꯏꯁꯤꯡ ꯂꯤꯊꯔꯦ, ꯑꯩ ꯂꯥꯏꯚꯁꯦ ꯂꯣꯏꯁꯤꯜꯂꯒꯦ꯫ ꯏꯁꯤꯡ ꯂꯤꯊꯔꯦ ꯃꯌꯥꯝ, ꯑꯩ ꯂꯥꯏꯚꯁꯦ ꯂꯣꯏꯁꯤꯜꯂꯒꯦ꯫ ꯑꯗꯨꯅ ꯃꯆꯨ ꯃꯣꯜꯂꯤꯀꯣ ꯁꯤꯕ, ꯅꯠꯇ꯭ꯔꯥ? ꯃꯥꯒꯤ ꯐꯣꯟꯁꯤꯅ ꯀꯩꯅꯣ ꯈꯪꯗꯦ꯫ ꯃꯌꯥꯝ ꯂꯥꯏꯚ ꯂꯣꯏꯁꯤꯜꯂꯒꯦ꯫ ꯑꯗꯨꯗꯤ ꯀꯩꯅꯣ ꯇꯧꯁꯦ ꯍꯥꯏꯕ ꯇꯥꯔꯦ, ꯑꯩꯈꯣꯏ ꯇꯣꯉꯥꯟꯅ ꯚꯤꯗꯤꯑꯣ ꯑꯣꯏꯅ ꯑꯃ ꯍꯥꯄꯛꯀꯦ꯫ ꯂꯥꯏꯚꯇ ꯃꯆꯨꯁꯤꯁꯨ ꯀꯩꯅꯣꯝꯃ ꯇꯧꯈ꯭ꯔꯦ, ꯈꯪꯉꯨ ꯃꯨꯈ꯭ꯔꯦ꯫ ꯍꯣꯏ, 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 ꯍꯣꯏ꯫ ꯑꯩꯕꯨ ꯈꯪꯕ ꯌꯥꯎꯕꯤꯔꯝꯃꯦ꯫ ꯃꯌꯥꯝ ꯀꯣꯟꯅ ꯑꯃꯨꯛꯀ ꯑꯩ ꯀꯩꯅꯣꯗ ꯀꯩ ꯀꯧꯏ, ꯑꯁꯤꯗ ꯑꯩꯈꯣꯏꯅ ꯕꯣꯔꯥ ꯀꯩꯀꯥ ꯆꯥꯕꯒꯤ ꯐꯝꯕ ꯀꯥꯟꯗꯣ, ꯑꯗꯨꯗ ꯑꯣꯏꯅ ꯑꯃꯨꯛꯀ ꯊꯥꯕ ꯌꯥꯕ꯭ꯔꯥ ꯌꯦꯡꯒꯦꯀꯣ, ꯑꯗꯨꯗ ꯑꯣꯏꯅ ꯊꯥꯔꯛꯀꯦ꯫ ꯑꯣꯀꯦ, then ꯕꯥꯏ ꯕꯥꯏ ꯃꯌꯥꯝ, ꯅꯨꯡꯉꯥꯏ ꯂꯩꯕꯤꯌꯨ꯫ ꯉꯥꯏꯍꯥꯛꯇꯪ ꯄꯣꯊꯥꯃꯤꯟꯅꯁꯤꯀꯣ꯫ ꯁꯤ ꯀꯥꯏꯗ ꯑꯦꯟ ꯇꯧꯗꯣꯏꯅꯣ? ꯂꯥꯏꯚꯁꯦ ꯇꯧꯗꯕꯅꯤꯅ ꯐꯖꯅ ꯈꯪꯗ꯭ꯔꯦꯅꯦ ꯑꯩ ꯇꯧꯔꯤꯁꯦ꯫ Are you sure you want to stop?